ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯑꯣꯛꯇꯕꯤ ꯃꯃꯥꯒꯤ ꯃꯤꯍꯥꯠꯄ ꯃꯆꯥ꯫ ꯋꯥꯔꯤ ꯑꯁꯤꯕꯨ ꯏꯕꯤꯔꯛꯄꯅ ꯑꯜꯄꯅꯥ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯖꯣꯏ ꯆꯍꯤ 10ꯃꯨꯛꯇ ꯉꯥꯏꯔꯦ꯫ ꯃꯄꯥꯕꯨꯡꯗꯤ ꯂꯩꯈꯤꯗ꯭ꯔꯦ꯫ ꯃꯃꯥ ꯏꯕꯦꯝꯃ ꯒꯥꯌꯇ꯭ꯔꯤꯗꯤ ꯂꯩꯔꯤ꯫ ꯃꯃꯥ ꯑꯗꯨꯁꯨ ꯁꯦꯜ ꯌꯥꯝꯅ ꯄꯥꯏꯕꯃꯛꯇꯤ ꯅꯠꯇꯕꯅꯤꯅ ꯃꯊꯥ ꯁꯥꯏ ꯃꯆꯥꯒꯤ ꯈꯟꯕꯗ꯫ ꯆꯦꯡ ꯆꯥꯅꯅꯕꯁꯨ ꯅꯤꯡꯊꯤꯅ ꯂꯩꯇꯦ꯫ ꯑꯗꯨꯅ ꯃꯍꯥꯛ ꯃꯆꯥ ꯈꯪꯍꯟꯗꯅ ꯑꯔꯣꯟꯕ ꯐꯠꯇꯕ ꯊꯕꯛ ꯇꯧꯕ ꯆꯠꯂꯤ꯫ ꯑꯗꯨꯒ ꯁꯦꯜ ꯇꯥꯜꯂꯝꯃꯤ꯫ ꯃꯆꯥꯅꯨꯄꯥꯗꯤ ꯃꯃꯥꯅ ꯇꯧꯔꯤꯕ ꯊꯕꯛ ꯑꯗꯨꯁꯨ ꯈꯪꯂꯝꯗꯦ꯫ ꯃꯥꯁꯨ ꯑꯗꯨꯝ ꯍꯥꯏꯕ ꯏꯟꯕ ꯑꯉꯥꯡ ꯑꯃ ꯑꯣꯏꯔꯝꯃꯤ꯫ ꯃꯔꯝ ꯃꯣꯛꯏ꯫ ꯃꯥꯅ ꯉꯝꯕ ꯃꯈꯩ ꯃꯇꯦꯡ ꯄꯥꯡꯉꯤ꯫ ꯅꯣꯡꯃꯗꯤ ꯖꯣꯏ ꯄꯨꯈ꯭ꯔꯤꯗꯒꯤ ꯄꯥꯇ꯭ꯔ ꯑꯃ ꯄꯥꯏꯔꯒ ꯏꯁꯤꯡ ꯁꯣꯛꯂꯒ ꯄꯨꯔꯛꯄꯅꯤ꯫ ꯂꯝꯕꯤꯗ ꯃꯧ ꯑꯃꯅ ꯂꯛꯅꯔꯛꯏ꯫ "ꯅꯃꯥꯗꯤ ꯂꯩꯀꯥꯏ ꯀꯣꯏꯕ ꯆꯠꯈ꯭ꯔꯕ꯭ꯔꯣ ꯁꯍꯔꯗ? ꯍꯥ, ꯁꯍꯔꯗ ꯑꯃꯨꯛ ꯆꯠꯈ꯭ꯔꯕ꯭ꯔꯕ? ꯄꯤꯛꯂꯤꯕ ꯃꯆꯥ ꯑꯁꯤꯗꯕꯨ ꯏꯁꯤꯡꯕꯨ ꯁꯣꯛꯍꯟꯕ ꯉꯝꯃꯤꯅꯤ ꯃꯃꯥꯅꯤ ꯀꯥꯏꯅ꯫" ꯖꯣꯏ ꯀꯩꯁꯨ ꯁꯥꯎꯗꯦ, ꯑꯗꯨꯝ ꯏꯪꯅ ꯇꯞꯅ ꯈꯨꯝꯂꯛꯏ꯫ "ꯏꯟꯗꯣꯝꯆꯥ, ꯑꯩꯈꯣꯏ ꯃꯥꯗꯤ ꯁꯍꯔꯗ ꯃꯅꯥ ꯃꯁꯤꯡ ꯌꯣꯟꯕ ꯆꯠꯈꯤꯕꯅꯤ꯫ ꯑꯩꯗꯤ ꯀꯩꯁꯨ ꯋꯥꯗꯦꯗ, ꯏꯃꯥꯅ ꯋꯥꯔꯅꯤ ꯍꯥꯏꯗꯨꯅ ꯁꯣꯛꯆꯤꯟꯕꯅꯤ꯫" "ꯏꯕꯨꯡꯉꯣ, ꯅꯪꯗꯤ ꯑꯉꯥꯡꯅꯤꯅꯅꯦ, ꯀꯩꯝꯇ ꯋꯥꯈꯜ ꯇꯥꯔꯔꯣꯏꯕꯣ꯫ ꯅꯃꯥꯅ ꯀꯔꯤ ꯇꯧꯔꯤ ꯍꯥꯏꯕꯒ ꯑꯃꯠꯇ ꯈꯪꯂꯔꯣꯏꯕ꯫" "ꯏꯟꯗꯣꯝꯆꯥ, ꯏꯃꯥꯅ ꯀꯩꯗꯧꯏꯅꯣ?" "ꯑꯩꯅ ꯍꯥꯏꯕꯒ ꯉꯝꯖꯔꯔꯣꯏꯗ, ꯅꯃꯥꯗ ꯍꯪꯉꯣ꯫" ꯂꯤꯂꯥꯄꯇꯤꯗꯨ ꯆꯠꯈ꯭ꯔꯦ꯫ ꯖꯣꯏ ꯋꯥꯈꯜ ꯅꯨꯡꯉꯥꯏꯇꯅ ꯍꯜꯂꯛꯂꯝꯃꯤ꯫ ꯃꯍꯥꯛ ꯃꯥꯡꯒꯣꯜꯗ ꯐꯝꯗꯨꯅ ꯂꯩꯔꯤ꯫ ꯇꯥꯂꯛ ꯑꯗꯨꯗ ꯃꯃꯥꯟꯅꯕꯤ ꯑꯃꯅ ꯃꯥꯕꯨ ꯀꯧꯕ ꯂꯥꯛꯏ꯫ "ꯖꯣꯏ, ꯂꯥꯛꯑꯣ, ꯂꯝꯄꯥꯛꯇ ꯁꯥꯟꯅꯔꯨꯁꯦ꯫" "ꯑꯩꯗꯤ ꯁꯥꯟꯅꯕꯕꯨ ꯁꯪꯗ꯭ꯔꯦꯗ ꯂꯥꯏꯖꯥ, ꯅꯪ ꯑꯗꯨꯝ ꯁꯥꯟꯅꯔꯨꯔꯣ꯫" "ꯌꯥꯔꯣꯏ, ꯌꯥꯔꯣꯏ, ꯂꯥꯛꯑꯣ, ꯆꯠꯂꯨꯁꯦꯕ꯫ ꯉꯥꯏꯍꯥꯛ ꯁꯥꯟꯅꯁꯦ, ꯀꯩꯗꯧꯔꯒꯦ? ꯅꯪꯁꯦ ꯍꯟꯗꯛ ꯃꯔꯛꯇꯤ ꯃꯑꯣꯡ ꯑꯃ ꯏꯇꯧ ꯇꯧꯋꯦ꯫ ꯑꯩꯒ ꯂꯣꯏꯅꯅꯤꯡꯗ꯭ꯔꯕ꯭ꯔꯕ ꯅꯪ?" "ꯑꯗꯨꯒꯤ ꯅꯠꯇꯦ, ꯑꯩ ꯉꯁꯤꯁꯦ ꯋꯥꯈꯜ ꯌꯥꯝ ꯅꯨꯡꯉꯥꯏꯇꯦ꯫" "ꯀꯩꯒꯤ? ꯀꯩꯗꯧꯔꯒꯦ? ꯀꯅꯥꯅ ꯀꯩ ꯍꯥꯏꯔꯛꯏꯅꯣꯕ? ꯍꯥꯏꯔꯛꯑꯣꯁꯦ ꯑꯩꯉꯣꯟꯗ꯫" "ꯏꯟꯗꯣꯝꯆꯥ ꯂꯂꯤꯇꯥꯅ ꯑꯩꯈꯣꯏ ꯃꯥꯗꯣ ꯁꯍꯔꯗ ꯃꯅꯥ ꯃꯁꯤꯡ ꯌꯣꯟꯕ ꯆꯠꯄ ꯅꯠꯇꯦ ꯍꯥꯏ꯫ ꯀꯔꯤ ꯊꯕꯛꯀꯤ ꯆꯠꯄꯅꯣ ꯍꯪꯉꯁꯨ ꯈꯪꯗꯦ ꯍꯥꯏ꯫" "ꯑꯗꯨꯒꯤ ꯑꯣꯏꯔꯦ, ꯂꯣꯏꯔꯦꯍꯦ꯫ ꯏꯟꯗꯣꯝꯆꯥ ꯂꯂꯤꯇꯥꯗꯤꯅꯦ, ꯑꯣꯔꯦ꯫ ꯃꯤꯒꯤꯅꯦ, ꯃꯤꯋꯥ ꯌꯥꯝꯅ ꯉꯥꯡꯅꯕꯅꯦ꯫ ꯃꯤ ꯂꯣꯏꯅ ꯍꯥꯏꯅꯕꯅꯦ, ꯀꯩꯁꯨ ꯈꯜꯂꯨꯅꯨ꯫ ꯃꯥꯅ ꯍꯥꯏꯕ ꯋꯥꯕꯨ ꯀꯩꯗꯧꯕꯩ ꯊꯥꯖꯗꯣꯏꯅꯣ? ꯑꯗꯣ ꯑꯩꯁꯨ ꯁꯨꯝ ꯅꯨꯡꯉꯥꯏꯇꯦ, ꯀꯩꯒꯤꯅꯣꯗꯤ ꯈꯪꯗꯦ꯫ ꯃꯤꯅ ꯑꯩꯈꯣꯏꯁꯦ ꯄꯥꯕꯨꯡ ꯂꯩꯇ꯭ꯔꯦ ꯍꯥꯏꯗꯨꯅ ꯌꯥꯝꯅ ꯍꯟꯊꯅ ꯌꯦꯡꯉꯤꯁꯦ꯫ ꯏꯃꯥ ꯂꯩꯔꯤꯁꯤꯕꯨ꯫ ꯆꯨꯝꯃꯦ, ꯏꯃꯥ ꯂꯩꯁꯤꯗꯤ꯫ ꯃꯣꯏꯅ ꯍꯦꯛꯇ ꯑꯗꯨꯃꯥꯏꯅ ꯍꯥꯏꯕ ꯌꯥꯕ꯭ꯔꯣ? ꯉꯥꯡꯊꯠꯂꯒ ꯂꯣꯏꯔꯦꯗꯅ꯫ ꯂꯥꯛꯑꯣ, ꯀꯩꯁꯨ ꯈꯜꯂꯨꯅꯨ, ꯂꯥꯛꯑꯣꯕ꯫" ꯂꯥꯏꯖꯅ ꯅꯝꯗꯅ ꯖꯣꯏꯕꯨ ꯂꯝꯄꯥꯛꯇ ꯄꯨꯔꯛꯏ꯫ ꯃꯈꯣꯏ ꯑꯅꯤꯁꯨ ꯁꯥꯟꯅꯕ ꯁꯨꯝ ꯌꯥꯎꯔꯝꯃꯤ꯫ ꯁꯨꯝ ꯆꯦꯜꯂꯒ ꯁꯥꯟꯅꯕꯗ ꯁꯣꯏꯕꯗꯒꯤ ꯖꯣꯏꯅ ꯇꯨꯡ ꯍꯟꯗꯨꯅ ꯆꯦꯟꯕꯤ ꯁꯥꯟꯅꯕꯗ ꯅꯨꯄꯥ ꯑꯃꯗ ꯊꯣꯝꯒꯥꯏꯔꯝꯃꯤ꯫ ꯃꯗꯨꯗꯒꯤ ꯅꯨꯄꯥꯗꯨ ꯂꯩꯃꯥꯏꯗ ꯇꯥꯈꯤꯔꯝꯃꯤ꯫ ꯃꯥꯒꯤ ꯃꯔꯨꯞ ꯑꯃꯅ ꯆꯦꯟꯁꯤꯜꯂꯛꯂꯒ, "ꯍꯦ ꯃꯤꯇꯥꯡꯕ, ꯀꯩꯒꯤꯅꯣ ꯐꯖꯅ ꯆꯠꯂꯨ ꯌꯥꯗ꯭ꯔꯣ ꯍꯥ?" ꯖꯣꯏꯅ, "ꯏꯍꯦꯝꯕ, ꯑꯩ ꯁꯣꯏꯈꯤꯕꯅꯤ, ꯇꯨꯡ ꯍꯜꯂꯒ ꯂꯥꯛꯄꯗꯅꯤ꯫" "ꯏꯍꯦꯝꯕ, ꯁꯥꯎꯔꯅꯨꯋꯣ, ꯖꯣꯏꯅ ꯂꯥꯜꯂꯦ ꯍꯥꯏꯔꯗꯅ꯫ ꯁꯣꯏꯕꯕꯨ ꯇꯝꯕ ꯉꯝꯕ꯭ꯔꯕ?" ꯍꯦꯝꯕ ꯁꯥꯎꯅ ꯍꯧꯒꯠꯂꯛꯏ꯫ "ꯃꯄꯥꯗꯨꯁꯨ ꯃꯃꯤꯠ ꯇꯥꯡꯕꯗꯥꯏ, ꯃꯇꯣꯝꯇ ꯇꯨꯁꯤꯜꯂꯒ ꯁꯤꯈꯤꯕꯅꯤ꯫ ꯃꯥꯁꯨ ꯃꯃꯤꯠ ꯇꯥꯡꯉꯛꯇꯣꯔꯕꯣ? ꯂꯥꯏꯔꯤꯛ ꯃꯌꯦꯛ ꯐꯥꯎꯕ ꯄꯥꯕ ꯊꯣꯛꯑꯝꯒꯅꯤ ꯍꯥꯏꯕ ꯊꯥꯖꯗꯦ꯫" ꯍꯦꯝꯕꯒꯤ ꯃꯔꯨꯞ ꯄꯤꯁꯛꯅ, "ꯀꯅꯥꯅ ꯈꯪꯖꯔꯨꯅꯤꯒꯦ, ꯂꯥꯏꯔꯤꯛꯇꯤ ꯇꯝꯗꯅ꯫ ꯃꯃꯥꯗꯨꯁꯨ ꯃꯤꯅ ꯍꯥꯏꯅꯕꯗ ꯐꯠꯇꯕ ꯂꯤꯆꯠ ꯆꯠꯂꯤ ꯍꯥꯏ꯫ ꯈꯔ ꯂꯩꯔꯗꯤ ꯃꯃꯥ ꯃꯆꯥꯁꯦ ꯈꯨꯜꯗꯒꯤ ꯇꯥꯟꯊꯣꯛꯈꯤꯕ ꯁꯣꯏꯗ꯭ꯔꯦ꯫" ꯍꯦꯝꯕꯅ, "ꯇꯥꯟꯗ ꯇꯥꯟꯊꯣꯛꯈ꯭ꯔꯕꯗꯤ ꯋꯥꯏ ꯑꯃ ꯁꯪꯒꯗꯕꯅꯤ꯫" ꯖꯣꯏꯅ, "ꯍꯦꯝꯕ, ꯄꯤꯁꯛ, ꯑꯩꯒꯤ ꯏꯃꯥꯒꯤ ꯃꯔꯝꯗ ꯐꯠꯇꯕ ꯋꯥ ꯉꯥꯡꯒꯅꯨ꯫ ꯅꯈꯣꯏꯅ ꯃꯤꯠꯅ ꯎꯍꯧꯕ꯭ꯔꯥ ꯑꯩꯒꯤ ꯏꯃꯥꯒꯤ ꯐꯠꯇꯕ ꯂꯤꯆꯠꯇꯣ?" "ꯌꯥꯔꯦ ꯍꯦꯝꯕ, ꯄꯤꯁꯛ, ꯅꯈꯣꯏ ꯑꯅꯤ ꯆꯠꯈ꯭ꯔꯣ꯫ ꯃꯤꯅ ꯁꯣꯏꯈ꯭ꯔꯦ ꯍꯥꯏꯔꯦꯗꯅ꯫ ꯃꯤꯅ ꯇꯥꯕꯗ ꯅꯨꯡꯉꯥꯏꯔꯣꯏꯗꯕ ꯋꯥꯗꯣ ꯍꯥꯏꯒꯅꯨ꯫ ꯅꯪꯉꯣꯟꯗ ꯍꯥꯏꯔꯗꯤ ꯅꯪ ꯅꯨꯡꯉꯥꯏꯒꯗ꯭ꯔꯥ?" "ꯅꯨꯡꯉꯥꯏꯕ ꯅꯨꯡꯉꯥꯏꯇꯕ ꯃꯊꯧ ꯇꯥꯗꯦ꯫ ꯍꯥꯏꯔꯗꯤ ꯍꯥꯏꯔꯦ꯫ ꯀꯩꯗꯧꯒꯦ ꯍꯥꯏꯕꯅꯣ? ꯑꯩ ꯐꯨꯒꯦ ꯍꯥꯏꯔꯣ?" "ꯍꯦꯝꯕ, ꯆꯠꯁꯤ ꯂꯥꯛꯑꯣ꯫ ꯑꯩ ꯃꯈꯣꯏꯒ ꯑꯣꯟꯁꯤꯟꯅꯕꯁꯦ ꯌꯥꯝ ꯍꯩꯅꯗ꯭ꯔꯦ꯫ ꯇꯜꯂꯦꯕ꯫ ꯀꯔꯤ ꯌꯥꯏꯐꯕ ꯄꯨꯔꯛꯇꯣꯏꯅꯣ? ꯆꯠꯁꯤ ꯂꯥꯛꯑꯣ꯫" "ꯍꯣꯏ, ꯆꯠꯂꯁꯤ꯫" ꯄꯤꯁꯛ ꯑꯃꯗꯤ ꯍꯦꯝꯕ ꯆꯠꯂꯒꯦ ꯍꯥꯏꯗꯨꯅ ꯃꯇꯨꯡ ꯑꯣꯟꯊꯣꯔꯛꯏ꯫ ꯃꯈꯣꯏ ꯑꯅꯤꯅ ꯀꯔꯦꯝꯅꯕ ꯍꯦꯜꯂꯛꯂꯗꯨꯅ ꯖꯣꯏ ꯑꯗꯨ ꯌꯥꯝꯅ ꯁꯥꯎꯅꯤꯡꯏ꯫ "ꯉꯥꯏꯈꯣ ꯅꯈꯣꯏ ꯑꯅꯤ꯫" ꯃꯈꯣꯏ ꯑꯅꯤꯗꯣ ꯑꯃꯨꯛ ꯑꯣꯟꯊꯣꯔꯛꯏ꯫ "ꯅꯣꯏꯅ ꯑꯆꯨꯝ ꯑꯔꯥꯜꯗꯤ ꯈꯪꯗꯅ ꯍꯦꯛꯇ ꯄꯪꯍꯥꯏꯗ ꯍꯥꯏꯕ ꯌꯥꯕ꯭ꯔꯥ ꯍꯥ? ꯂꯥꯜꯂꯦ ꯍꯥꯏꯔꯝꯃꯣ, ꯅꯠꯇꯗꯤ ꯆꯠꯄ ꯌꯥꯔꯣꯏ꯫" ꯍꯦꯝꯕ ꯀꯔꯦꯝꯅꯅ, "ꯄꯤꯁꯛ, ꯖꯣꯏꯁꯦ ꯃꯩ ꯍꯧꯅ ꯁꯥꯎꯔ ꯃꯥꯜꯂꯦ꯫ ꯃꯃꯥꯏꯁꯦ ꯉꯥꯡꯂꯤ ꯉꯥꯡꯂꯤꯒ ꯇꯧꯏ꯫ ꯀꯤꯖꯔꯦꯗ ꯑꯣꯟꯊꯣꯛꯅ꯫ ꯆꯦꯜꯍꯧꯔꯁꯤꯔꯥ? ꯐꯨꯒꯥꯏꯁꯤꯔꯥ ꯃꯁꯦ? ꯍꯦꯛꯇ ꯐꯨꯁꯤꯔꯥ? ꯐꯖꯅ ꯍꯧꯔꯦꯅꯦ꯫ ꯈꯨꯠꯁꯦ ꯃꯔꯦꯡ ꯃꯔꯦꯡ ꯐꯖꯅ ꯆꯠꯂꯕꯅꯦ ꯑꯩꯁꯦ꯫" ꯂꯥꯏꯖꯅ, "ꯅꯣꯏꯁꯤꯗꯤꯕ, ꯂꯥꯜꯂꯦ ꯈꯛꯇꯪ ꯍꯥꯏꯔꯒ ꯂꯣꯏꯅꯕ ꯌꯥꯔꯕ ꯋꯥꯁꯤꯕꯨ ꯃꯈꯥ ꯌꯥꯝꯅ ꯁꯥꯡꯊꯅꯩ꯫ ꯄꯤꯁꯛ, ꯍꯦꯝꯕ, ꯀꯣꯛ ꯍꯥꯏꯗꯣꯛꯑꯣ, ꯑꯗꯨꯒ ꯂꯣꯏꯁꯤꯜꯂꯁꯤ꯫ ꯀꯩꯗꯧꯔꯒꯦ? ꯅꯣꯏꯅ ꯂꯥꯜꯂꯨꯔꯗꯤ ꯍꯥꯏꯐꯝ ꯊꯣꯛꯇ꯭ꯔꯣ? ꯑꯦ, ꯁꯤꯁꯨ ꯃꯇꯥ ꯑꯃꯅꯤꯅꯦ꯫ ꯂꯥꯜꯂꯛꯏꯁꯤꯕꯨ ꯃꯥꯔꯣ? ꯑꯩꯔꯣ? ꯁꯣꯛꯏꯁꯦ ꯃꯥꯔꯕ? ꯑꯩꯈꯣꯏꯔꯕ? ꯇꯧꯅꯤꯅꯦ꯫ ꯃꯁꯤꯒꯤ ꯅꯨꯄꯤꯁꯦ ꯑꯩꯅꯗꯤ ꯃꯁꯛ ꯊꯤꯅ ꯐꯖꯩꯌꯦꯅ ꯉꯥꯎꯖꯕꯅꯤ, ꯅꯨꯡꯁꯤꯕꯅꯤ, ꯍꯌꯦꯡꯋꯥꯏ ꯀꯣꯏꯒꯦꯅ ꯈꯟꯕꯅꯤ꯫ ꯑꯗꯣ ꯖꯣꯏꯅ ꯂꯧꯈꯤꯗꯣꯔ ꯃꯥꯜꯂꯦ꯫ ꯄꯤꯁꯛꯅ, ꯍꯦꯝꯕ, ꯅꯪꯒꯤꯁꯤꯗꯤ ꯅꯊꯧꯅꯥ ꯑꯣꯟꯊꯣꯛꯅ ꯂꯩꯈꯤꯗ꯭ꯔꯦꯍꯦ꯫ ꯀꯣꯛ ꯐꯥꯔꯒ ꯂꯧꯕ ꯌꯥꯕꯗꯨꯕꯨ꯫ ꯅꯪꯁꯨ ꯅꯨꯄꯥ ꯅꯠꯇ꯭ꯔꯣ? ꯃꯤꯅ ꯉꯝꯍꯜꯂꯗꯤ ꯌꯥꯔꯔꯣꯏ꯫ ꯂꯥꯏꯖꯗꯨ ꯇꯨꯃꯤꯟꯅ ꯁꯥꯎꯅ ꯂꯩꯔꯝꯃꯤ, ꯋꯥꯗꯤ ꯉꯥꯡꯗꯦ꯫ ꯖꯣꯏꯅ ꯁꯥꯎꯅ, ꯅꯈꯣꯏ ꯑꯩꯉꯣꯟꯗ ꯌꯥꯝꯅ ꯁꯤꯡꯅꯕ ꯄꯥꯝꯕ ꯅꯠꯇ꯭ꯔꯣ? ꯂꯥꯛꯑꯣ, ꯉꯁꯤꯗꯤ ꯌꯩꯈꯥꯏꯅꯕ ꯇꯥꯔꯦ꯫ ꯋꯥꯁꯤ ꯍꯥꯏꯔꯒ ꯖꯣꯏꯁꯨ ꯆꯪꯁꯤꯜꯂꯛꯏ꯫ ꯅꯨꯄꯥ ꯑꯅꯤꯗꯨꯁꯨ ꯆꯪꯁꯤꯜꯂꯛꯏ꯫ ꯃꯈꯣꯏ ꯑꯍꯨꯝ ꯑꯗꯨ ꯐꯨꯒꯥꯏꯅꯔꯛꯂꯤ꯫ ꯖꯣꯏꯅꯁꯨ ꯅꯨꯄꯥ ꯑꯅꯤꯗꯨ ꯇꯞ ꯇꯥꯕ ꯃꯈꯩ ꯐꯨꯔꯦ꯫ ꯃꯈꯣꯏ ꯑꯅꯤꯅꯁꯨ ꯖꯣꯏꯕꯨ ꯐꯨꯔꯦ꯫ ꯂꯥꯏꯖꯗꯤ ꯅꯨꯄꯤꯅꯤꯅ ꯈꯥꯝꯇꯣꯛꯄ ꯑꯗꯨꯁꯨ ꯐꯔꯛ ꯏꯇꯥ ꯇꯥꯔꯦ꯫ ꯇꯥꯂꯛ ꯑꯗꯨꯗ ꯑꯍꯜ ꯑꯅꯤꯈꯛ ꯂꯧꯕꯨꯛꯇꯒꯤ ꯀꯥꯈꯠꯂꯛꯄꯅꯤ꯫ ꯃꯈꯣꯏ ꯑꯅꯤꯅ ꯊꯧꯑꯣꯡ ꯑꯗꯨꯕꯨ ꯎꯔꯗꯨꯅ ꯆꯦꯟꯁꯤꯜꯂꯛꯏ꯫ ꯍꯥꯏ, ꯑꯉꯥꯡꯁꯥ! ꯇꯧꯒꯅꯨꯅꯦ ꯅꯣꯏꯕꯣ! ꯀꯔꯤꯒꯤ ꯈꯠꯅꯔꯤꯕꯅꯣ? ꯑꯉꯥꯡ ꯑꯍꯨꯝꯗꯨ ꯁꯥꯎꯅ ꯌꯦꯡꯅꯩ꯫ ꯑꯍꯜ ꯑꯃꯅ, ꯑꯉꯥꯡꯁꯤꯡꯁꯦ ꯌꯦꯡꯉꯨꯅꯦꯍꯦ, ꯀꯌꯥꯗ ꯃꯆꯤꯡ ꯊꯤꯈ꯭ꯔꯕꯅꯣ? ꯇꯧꯅꯨ, ꯇꯧꯅꯨ, ꯇꯧꯅꯨ꯫ ꯃꯈꯣꯏ ꯑꯍꯨꯝꯗꯨ ꯀꯩꯁꯨ ꯈꯨꯝꯂꯛꯇꯦ꯫ ꯑꯍꯜ ꯑꯃꯗꯨꯅ ꯍꯥꯏꯔꯛꯏ, ꯈꯝꯕ, ꯑꯣꯏꯔꯔꯣꯏ, ꯑꯉꯥꯡꯁꯤꯡꯁꯦ ꯆꯠꯍꯟꯈ꯭ꯔꯁꯤ꯫ ꯍꯧꯖꯤꯛꯀꯥꯟꯒꯤ ꯑꯉꯥꯡꯁꯤꯡ ꯑꯁꯤꯅꯅꯦ, ꯃꯆꯤꯡ ꯊꯤꯈꯤꯕꯁꯤꯅ ꯂꯣꯏꯔꯦ, ꯀꯣꯛꯀꯥꯁꯦ ꯉꯥꯎꯏ꯫ ꯑꯍꯜ ꯑꯅꯤꯗꯨꯅ ꯃꯈꯣꯏ ꯃꯔꯤꯕꯨ ꯑꯅꯤ ꯑꯅꯤ ꯆꯠꯍꯟꯈ꯭ꯔꯦ꯫ ꯍꯦꯝꯕ ꯑꯃꯗꯤ ꯄꯤꯁꯛꯅ ꯁꯥꯎꯅ ꯃꯈꯣꯏ ꯑꯅꯤꯗ ꯌꯦꯡꯂꯛꯂꯝꯃꯤ꯫ ꯂꯥꯏꯖꯁꯨ ꯖꯣꯏꯒꯤ ꯃꯈꯨꯠ ꯁꯝꯗꯨꯅ ꯆꯠꯈ꯭ꯔꯦ꯫ ꯃꯈꯣꯏ ꯑꯅꯤꯅ ꯍꯜꯂꯛꯄꯗ ꯃꯃꯥ ꯏꯕꯦꯝꯃ ꯒꯥꯌꯇ꯭ꯔꯤꯁꯨ ꯃꯌꯨꯝꯗ ꯃꯁꯝ ꯍꯥꯠꯇꯨꯅ ꯃꯣꯟꯗꯥ ꯅꯨꯡꯉꯥꯏꯅ ꯂꯩꯔꯝꯃꯤ꯫ ꯃꯆꯥꯅꯨꯄꯥꯅ ꯁꯣꯛꯇꯨꯅ ꯍꯜꯂꯛꯄꯗ ꯃꯍꯥꯛ ꯉꯛꯏ꯫ ꯃꯃꯥ ꯑꯃꯗꯤ ꯑꯣꯏꯔꯨꯕꯅꯤꯅ ꯃꯆꯥꯕꯨ ꯅꯨꯡꯁꯤꯕꯗꯤ ꯐꯥꯎꯗꯕ ꯅꯠꯇꯦ꯫ ꯃꯍꯥꯛ ꯑꯗꯨ ꯄꯥꯈꯠꯅ ꯆꯦꯟꯁꯤꯜꯂꯛꯏ꯫ ꯀꯩꯗꯧꯔꯦ? ꯀꯗꯥꯏꯗ ꯀꯩꯗꯧꯔꯤꯅꯣ? ꯂꯥꯏꯖꯥ, ꯅꯈꯣꯏꯕꯨ ꯀꯩꯗꯧꯔꯒꯦꯕ? ꯏꯟꯗꯣꯝꯆꯥ, ꯑꯩ ꯀꯔꯤ ꯍꯥꯏꯒꯗꯕꯅꯣ ꯈꯪꯗꯦ꯫ ꯖꯣꯏꯗ ꯑꯣꯏꯅ ꯍꯪꯉꯣ꯫ ꯑꯩ ꯆꯠꯂꯨꯈꯤꯒꯦ꯫ ꯃꯇꯝꯁꯨ ꯊꯦꯡꯉꯦ꯫ ꯏꯃꯥꯅ ꯆꯩꯔꯅꯤ꯫ ꯖꯣꯏ, ꯑꯩ ꯆꯠꯂꯨꯈꯤꯒꯦ꯫ ꯍꯌꯦꯡ ꯑꯃꯨꯛ ꯎꯅꯔꯁꯤꯀꯣ꯫ ꯖꯣꯏ ꯂꯥꯏꯖꯗ ꯃꯀꯣꯛ ꯑꯗꯨ ꯅꯣꯝꯃꯤ꯫ ꯒꯥꯌꯇ꯭ꯔꯤꯅ ꯃꯆꯥꯕꯨ ꯃꯥꯡꯒꯣꯜꯗ ꯄꯨꯔꯛꯂꯒ ꯐꯝꯍꯜꯂꯤ꯫ ꯑꯁꯣꯛꯄ ꯑꯗꯨ ꯌꯦꯡꯉꯤ꯫ ꯅꯃꯥꯏ ꯅꯃꯤꯠꯁꯦ ꯂꯣꯏꯅ ꯄꯣꯝꯃꯦꯕ꯫ ꯀꯩꯗꯧꯔꯒꯦ ꯍꯥꯏꯕꯅꯤ? ꯀꯅꯥꯅ ꯈꯨꯠ ꯊꯥꯔꯛꯏꯅꯣ? ꯏꯃꯥ ꯂꯩꯔꯤꯉꯩꯗ꯫ ꯏꯃꯥ, ꯑꯩ ꯉꯁꯤꯗꯤ ꯊꯋꯥꯏ ꯌꯥꯝꯅ ꯅꯨꯡꯉꯥꯏꯇꯦ꯫ ꯃꯤꯅ ꯑꯩꯁꯦ ꯎꯔꯒ ꯐꯖꯅꯁꯨ ꯑꯝꯇ ꯍꯥꯏꯕꯤꯗꯦ, ꯂꯣꯏꯅꯕꯤꯗꯦ꯫ ꯉꯁꯤꯁꯨ ꯏꯟꯗꯣꯝꯆꯥ ꯂꯤꯂꯥꯄꯇꯤꯗꯣ ꯃꯥꯒ ꯊꯦꯡꯅꯩ꯫ ꯃꯥꯅ ꯅꯪꯒꯤ ꯏꯃꯥꯗꯣ ꯁꯍꯔꯗ ꯃꯅꯥ ꯃꯁꯤꯡ ꯌꯣꯟꯕ ꯆꯠꯄ ꯅꯠꯇꯦ ꯍꯥꯏ꯫ ꯑꯗꯨꯒ ꯉꯁꯥꯏ ꯂꯝꯄꯥꯛꯇꯁꯨ ꯍꯦꯝꯕꯒ ꯄꯤꯁꯛꯀꯅ ꯑꯩꯕꯨ ꯀꯔꯦꯝꯅꯩ꯫ ꯃꯈꯣꯏꯅ ꯈꯠꯅꯕ ꯍꯧꯔꯛꯄꯗꯒꯤ ꯐꯨꯅꯔꯛꯄꯅꯤ꯫" ꯒꯥꯌꯇ꯭ꯔꯤ ꯇꯁꯦꯡꯅ ꯑꯐꯕ ꯊꯕꯛꯃꯛꯇꯤ ꯇꯧꯗꯕꯅꯤꯅ ꯀꯔꯤ ꯈꯨꯝꯅꯤ ꯈꯪꯗ꯭ꯔꯦ꯫ ꯑꯗꯨꯕꯨ ꯃꯆꯥꯗꯤ ꯑꯉꯥꯡ ꯑꯣꯏꯔꯤ, ꯋꯥꯈꯜ ꯅꯨꯡꯉꯥꯏꯅꯕ, ꯃꯥꯒꯤ ꯑꯔꯣꯟꯕ ꯈꯪꯍꯟꯗꯅꯕ ꯍꯥꯏꯗꯨꯅ ꯍꯥꯏꯖꯤꯜꯂꯛꯏ꯫ "ꯃꯈꯣꯏꯅ ꯑꯗꯨꯃꯥꯏꯅ ꯍꯦꯛꯇ ꯍꯥꯏꯕ꯭ꯔꯅꯦ? ꯀꯌꯥꯗ ꯎꯁꯤꯠꯈꯤꯗ꯭ꯔꯤꯕꯅꯣꯅꯦ? ꯃꯃꯥ ꯑꯩ ꯂꯩꯇ꯭ꯔꯀꯥꯟꯗ ꯑꯐꯥꯎ ꯁꯥꯔꯤꯕꯅꯤꯅꯦ ꯃꯈꯣꯏ꯫ ꯈꯪꯒꯅꯤꯗꯅ ꯃꯣꯏ꯫" "ꯏꯃꯥ, ꯃꯣꯏꯅ ꯏꯃꯥꯗ ꯊꯤꯅ ꯉꯥꯡꯕꯗꯣ ꯑꯩ ꯌꯦꯡꯕ ꯌꯥꯝꯅ ꯅꯨꯡꯉꯥꯏꯇꯦ꯫ ꯏꯃꯥ, ꯍꯌꯦꯡ ꯏꯟꯗꯣꯝꯆꯥ ꯂꯤꯂꯥꯄꯇꯤꯗꯣ ꯑꯃꯨꯛ ꯍꯟꯅ ꯑꯩꯉꯣꯟꯗ ꯍꯥꯏꯔꯛꯇꯅꯕ ꯍꯥꯏꯈꯣꯀꯣ, ꯑꯩ ꯌꯥꯝꯅ ꯏꯀꯥꯏꯌꯦꯕ꯫" "ꯍꯣꯏ, ꯍꯣꯏ, ꯍꯥꯏꯒꯦ, ꯍꯥꯏꯒꯦ꯫ ꯏꯃꯥ ꯁꯣꯏꯗꯅ ꯆꯩꯒꯦ꯫ ꯈꯪꯅꯤꯗꯅ ꯃꯥ꯫ ꯑꯗꯨꯒ ꯃꯤꯅ ꯈꯠꯅꯕ ꯍꯧꯔꯛꯂꯕꯗꯤ, ꯈꯨꯠ ꯊꯥꯔꯛꯂꯕꯗꯤ ꯅꯪꯁꯨ ꯍꯜꯂꯨ꯫ ꯐꯨꯒꯥꯏꯅꯒꯗꯕꯅꯤ꯫ ꯏꯃꯥꯅ ꯐꯅꯅꯕ ꯁꯤꯟꯒꯅꯤ꯫ ꯇꯨꯃꯤꯟꯅ ꯂꯩꯊꯣꯛꯀꯅꯨ꯫ ꯅꯪꯅ ꯍꯦꯝꯕꯒ ꯄꯤꯁꯛꯀꯕꯨ ꯐꯨꯔꯝꯂꯤꯕꯗꯣ ꯃꯇꯤꯛ ꯆꯥꯔꯕꯅꯤ꯫" "ꯍꯣꯏ, ꯏꯃꯥ꯫" ꯃꯈꯣꯏ ꯑꯅꯤꯗꯨ ꯋꯥꯔꯤ ꯁꯥꯟꯅꯔꯤꯉꯩ ꯍꯦꯝꯕꯒꯤ ꯃꯄꯥꯕꯨꯡ ꯌꯥꯏꯃ ꯑꯃꯗꯤ ꯄꯤꯁꯛꯀꯤ ꯃꯄꯥꯕꯨꯡ ꯕꯤꯔ ꯁꯥꯎꯅ ꯒꯥꯌꯇ꯭ꯔꯤꯈꯣꯏꯗ ꯂꯥꯛꯂꯝꯃꯤ꯫ "ꯍꯥꯏ, ꯖꯣꯏ, ꯀꯔꯤꯒꯤꯅꯣ ꯅꯪꯅ ꯏꯆꯥꯅꯨꯄꯥꯗꯣ ꯐꯨꯔꯛꯑꯦ ꯍꯥꯏꯔꯤꯁꯦ?" ꯒꯥꯌꯇ꯭ꯔꯤꯁꯨ ꯍꯧꯒꯠꯂꯛꯏ꯫ "ꯅꯣꯏꯒꯤ ꯅꯆꯥ ꯈꯛꯇ ꯁꯣꯛꯄ꯭ꯔꯣ? ꯑꯩꯒꯤꯗꯤ? ꯅꯣꯏꯒꯤꯅ ꯑꯅꯤꯃꯛ ꯌꯥꯅꯔꯒ ꯐꯨꯕ, ꯑꯩꯒꯤꯅ ꯃꯇꯣꯝꯇꯗ ꯐꯨꯕ꯫ ꯅꯈꯣꯏꯒꯤ ꯅꯆꯥꯁꯤꯡꯗꯣ ꯍꯥꯟꯅ ꯊꯛꯁꯤ ꯈꯥꯁꯤ ꯇꯝꯕꯤꯈꯣ, ꯅꯠꯇ꯭ꯔꯕꯗꯤ ꯀꯣꯟꯅ ꯋꯥꯊꯣꯛ ꯊꯣꯛꯂꯛꯀꯅꯤ꯫" ꯌꯥꯏꯃꯅ, "ꯀꯔꯤ? ꯅꯣꯏꯅ ꯑꯗꯨꯃꯥꯏꯅ ꯍꯦꯛꯇ ꯍꯥꯏꯕ ꯌꯥꯕ꯭ꯔꯣ? ꯅꯄꯨꯔꯣꯏꯕꯅ ꯉꯟꯅ ꯂꯩꯈꯤꯗ꯭ꯔꯤꯗꯣ ꯅꯪꯒꯤ ꯅꯔꯝꯆꯠ ꯑꯗꯨꯅ ꯑꯣꯏꯔꯝꯒꯅꯤ꯫ ꯅꯆꯥ ꯑꯁꯤꯁꯨ ꯐꯔꯣꯏꯗꯧꯔꯤꯅꯦ꯫" ꯒꯥꯌꯇ꯭ꯔꯤ ꯃꯩ ꯍꯧꯅ ꯁꯥꯎꯔꯦ꯫ "ꯌꯥꯔꯦ, ꯋꯥ ꯃꯈꯥ ꯌꯥꯝꯅ ꯇꯥꯕꯤꯔꯅꯨ꯫ ꯃꯤꯕꯨ ꯈꯔ ꯕꯦꯕꯥꯔ ꯂꯩꯅ ꯉꯥꯡꯕ ꯇꯝꯕꯤꯌꯨ꯫ ꯂꯥꯏꯔꯤꯛ ꯂꯥꯏꯁꯨ ꯍꯩꯇꯕ ꯃꯤꯑꯣꯏ ꯁꯥꯕꯤꯒꯅꯨ꯫ ꯇꯥꯕꯗ ꯌꯥꯝꯅ ꯋꯥꯏ꯫" "ꯕꯦꯕꯥꯔ ꯇꯥꯒꯦꯔꯥ ꯇꯥꯔꯣꯏꯔꯥ, ꯃꯇꯨꯡꯗꯅꯦ ꯏꯆꯥꯅꯨꯄꯥꯗꯒ ꯈꯨꯠ ꯊꯥꯔꯛꯂꯕꯗꯤ ꯀꯌꯥ ꯅꯥꯇꯩ ꯆꯥꯔꯣꯏꯀꯣ꯫ ꯌꯥꯏꯃ ꯑꯩ ꯀꯅꯥꯅꯣ ꯍꯥꯏꯕꯁꯦ ꯃꯁꯛ ꯈꯪꯍꯟꯒꯗꯕꯅꯤ꯫ ꯌꯦꯡꯅꯕ ꯇꯥꯔꯦꯗꯅ, ꯑꯩꯁꯨ ꯅꯨꯄꯤꯅꯤ ꯍꯥꯏꯗꯨꯅ ꯂꯥꯏꯅ ꯈꯟꯕꯤꯒꯅꯨ꯫ ꯇꯧꯒꯦ ꯍꯥꯏꯕꯗ ꯉꯝꯕ ꯅꯨꯄꯤꯅꯤ꯫ ꯏꯆꯥꯕꯨ ꯁꯣꯛꯂꯒ ꯇꯨꯃꯤꯟꯅꯗꯤ ꯂꯩꯊꯣꯛꯂꯣꯏ꯫ ꯍꯧꯔꯛꯂꯕꯗꯤꯅꯦ, ꯃꯥꯌꯣꯛꯅꯕ ꯇꯥꯕꯅꯤ꯫ ꯅꯆꯥꯗꯣ ꯁꯣꯛꯍꯟꯅꯤꯡꯗ꯭ꯔꯕꯗꯤ ꯑꯐꯕ ꯋꯥꯉꯥꯡ ꯁꯉꯥꯡ ꯈꯔ ꯇꯝꯕꯤꯌꯨ꯫ ꯃꯌꯨꯝꯗ ꯃꯃꯥ ꯂꯩꯕꯗꯥꯏꯅꯦ?" ꯌꯥꯏꯃ ꯑꯃꯗꯤ ꯕꯤꯔꯗꯨ ꯃꯩ ꯍꯧꯅ ꯁꯥꯎꯔꯦ꯫ "ꯒꯥꯌꯇ꯭ꯔꯤ, ꯅꯪ ꯌꯥꯝꯅ ꯁꯤꯡꯅꯔꯛꯀꯅꯨ, ꯑꯐꯕ ꯀꯩꯁꯨ ꯑꯣꯏꯔꯣꯏ꯫" ꯅꯣꯏꯅ ꯅꯨꯄꯥ ꯑꯣꯏꯔꯦꯅ ꯀꯤꯅꯤ ꯍꯥꯏꯕꯗꯤ ꯈꯜꯂꯨꯅꯨ꯫ ꯑꯩꯁꯨ ꯇꯧꯅꯤꯡꯕꯗ ꯇꯧꯅꯤ꯫ ꯀꯥꯟꯅꯗꯦ, ꯍꯟꯕꯤꯈ꯭ꯔꯣ, ꯃꯇꯝꯁꯦ ꯊꯦꯡꯉꯦ꯫ ꯃꯤꯒꯤ ꯃꯌꯨꯝꯁꯤꯗ ꯃꯄꯨ ꯑꯩꯅ ꯇꯥꯟꯖꯔꯤꯌꯦ꯫" ꯌꯥꯏꯃꯅ ꯃꯈꯨꯠ ꯑꯗꯨ ꯊꯤꯜꯂꯒ, "ꯅꯃꯥ ꯅꯆꯥ ꯅꯨꯡꯉꯥꯏꯅꯤꯕ꯫ ꯕꯤꯔꯥ, ꯆꯠꯁꯤ ꯂꯥꯎ꯫" ꯑꯁꯨꯝꯅ ꯃꯈꯣꯏ ꯑꯅꯤꯗꯨ ꯆꯠꯈ꯭ꯔꯦ꯫ ꯋꯥꯔꯤ ꯁꯥꯟꯅ ꯁꯥꯟꯅ ꯁꯥꯎꯅ ꯍꯟꯈ꯭ꯔꯦ꯫ ꯒꯥꯌꯇ꯭ꯔꯤꯁꯨ ꯑꯃꯨꯛ ꯆꯪꯂꯛꯏ꯫ "ꯁꯛꯇꯥꯁꯤꯡ ꯑꯁꯤꯒ ꯅꯨꯡꯁꯤꯗꯕꯅ꯫ ꯏꯃꯥ, ꯀꯩꯒꯤꯅꯣ ꯃꯈꯣꯏꯅ ꯑꯩꯈꯣꯏꯁꯦ ꯎꯔꯒ ꯑꯁꯨꯛ ꯌꯥꯝꯅ ꯂꯥꯟꯅ ꯈꯜꯂꯤꯁꯦ? ꯑꯩꯈꯣꯏꯅ ꯀꯩꯝꯇ ꯇꯧꯔꯨꯕꯁꯨ ꯅꯠꯇꯦ꯫ ꯆꯤꯕꯣꯟ ꯆꯤꯕꯣꯟ ꯉꯥꯡꯅꯕꯁꯨ ꯍꯦꯛꯇ ꯌꯥꯎꯏ꯫ ꯃꯈꯣꯏꯅꯗꯤ ꯎꯔꯣꯏ ꯈꯟꯖꯕꯒꯤ ꯋꯥꯅꯤ꯫ ꯑꯩꯅꯗꯤ ꯎꯕꯅꯤꯅ ꯅꯨꯡꯉꯥꯏꯇꯦ꯫ ꯏꯃꯥ, ꯑꯩꯈꯣꯏ ꯈꯨꯜꯁꯤꯗ ꯅꯠꯇꯕ ꯑꯇꯣꯞꯄ ꯑꯣꯏꯅ ꯍꯣꯡꯉꯁꯤꯔꯥ? ꯑꯩ ꯁꯤꯗ ꯂꯩꯅꯤꯡꯗ꯭ꯔꯦ꯫ ꯑꯇꯣꯞꯄꯗ ꯑꯣꯏꯅ ꯂꯩꯔꯁꯦꯕ꯫" "ꯍꯣꯏ, ꯍꯣꯏ꯫ ꯏꯆꯥꯅꯕꯨ ꯄꯥꯝꯗ꯭ꯔꯕꯗꯤ ꯏꯃꯥ ꯍꯌꯦꯡꯃꯛ ꯑꯇꯣꯞꯄ ꯈꯨꯜ ꯑꯃꯗ ꯏꯪꯅ ꯆꯤꯛꯅ ꯂꯩꯒꯗꯕ ꯃꯐꯝ ꯑꯃ ꯊꯤꯔꯨꯈꯤꯒꯦ꯫ ꯑꯗꯨꯒꯅꯦ, ꯅꯨꯡꯉꯥꯏꯅ ꯂꯩꯊꯣꯛꯁꯤꯉꯥꯏꯗꯅ꯫ ꯏꯃꯥꯗꯤ ꯂꯥꯏꯔꯕꯤ ꯑꯣꯏꯔꯨꯕꯅꯤꯅ ꯅꯪꯕꯨ ꯃꯍꯩ ꯃꯁꯤꯡ ꯇꯝꯍꯟꯕꯁꯨ ꯉꯝꯗ꯭ꯔꯦ꯫ ꯅꯃꯥꯟ ꯅꯃꯥꯟꯅꯕꯁꯤꯡꯒ ꯌꯦꯡꯅꯕꯗ ꯅꯪꯅ ꯑꯅꯦꯝꯕ ꯊꯥꯛꯇ ꯇꯥꯔꯦ꯫ ꯏꯃꯥꯁꯨ ꯃꯤꯅ ꯏꯆꯥꯕꯨ ꯂꯛꯅꯕꯗꯣ ꯎꯕꯗ ꯊꯃꯣꯏꯁꯦ ꯄꯨꯕ ꯉꯝꯗꯦ꯫" ꯖꯣꯏ ꯃꯃꯥꯗ ꯀꯣꯟꯁꯤꯜꯂꯤ꯫ "ꯏꯃꯥ, ꯑꯩꯗꯤ ꯂꯥꯏꯔꯤꯛ ꯇꯝꯕ ꯇꯝꯗꯕ ꯀꯩꯁꯨ ꯈꯟꯗꯦ, ꯄꯥꯝꯗꯦ꯫ ꯑꯗꯨꯒꯤ ꯁꯔꯨꯛ ꯏꯃꯥꯒ ꯂꯩꯕꯅ ꯍꯦꯟꯅ ꯅꯨꯡꯉꯥꯏ꯫ ꯏꯃꯥ, ꯆꯥꯛ ꯂꯥꯝꯃꯦ, ꯆꯥꯛ ꯊꯣꯡꯉꯁꯤꯔꯥ?" "ꯍꯣ ꯍꯣ ꯍꯣꯏ, ꯊꯣꯡꯉꯁꯤ, ꯊꯣꯡꯉꯁꯤ ꯂꯥꯛꯑꯣ꯫" ꯑꯁꯨꯝꯅ ꯒꯥꯌꯇ꯭ꯔꯤꯅ ꯃꯆꯥꯅꯨꯄꯥꯒꯤ ꯑꯁꯣꯛꯄꯗꯨ ꯍꯥꯟꯅ ꯐꯤꯅ ꯏꯁꯤꯡ ꯑꯁꯥꯕ ꯈꯔ ꯍꯥꯞꯇꯨꯅ ꯇꯞꯅ ꯅꯞꯊꯣꯛꯄꯤꯔꯝꯃꯤ, ꯑꯗꯨꯒ ꯍꯤꯗꯥꯛ ꯂꯥꯡꯊꯛ ꯈꯔ ꯍꯥꯞꯄꯤꯔꯦ꯫ ꯌꯥꯝꯅ ꯁꯣꯛꯄꯃꯛꯄꯨꯗꯤ ꯅꯠꯇꯦ, ꯑꯗꯨꯕꯨ ꯑꯉꯥꯡꯅꯤꯅ ꯁꯣꯛꯄ ꯍꯥꯏꯕꯁꯤꯗꯤ ꯈꯖꯤꯛꯇꯪ ꯑꯣꯏꯔꯒꯁꯨ ꯃꯃꯥꯒꯤ ꯃꯐꯝꯗꯗꯤ ꯌꯥꯝꯅ ꯄꯥꯈꯠꯅꯤꯡꯉꯥꯏꯅꯤ꯫ ꯃꯊꯪꯒꯤ ꯅꯨꯃꯤꯠꯇꯗꯤ ꯒꯥꯌꯇ꯭ꯔꯤꯗꯨ ꯈꯨꯜ ꯑꯃꯗ ꯆꯠꯂꯤꯕꯅꯤ ꯍꯥꯏꯖꯤꯜꯂꯒ ꯁꯍꯔꯗ ꯑꯣꯏꯅ ꯆꯠꯈꯤꯔꯝꯃꯤ꯫ ꯖꯣꯏꯗꯤ ꯁꯣꯝꯗ ꯍꯔꯥꯎꯅ ꯃꯥꯡꯒꯣꯜꯗ ꯐꯝꯂꯒ ꯀꯔꯤ ꯀꯔꯤꯅꯣ ꯃꯥꯅ ꯊꯣꯛꯄ ꯇꯧꯗꯨꯅ ꯂꯩꯔꯤ꯫ ꯉꯥꯏꯍꯥꯛꯀꯤ ꯃꯇꯨꯡꯗ ꯂꯥꯏꯖꯁꯨ ꯂꯥꯛꯂꯝꯃꯤ꯫ ꯉꯁꯤꯗꯤ ꯖꯣꯏ ꯋꯥꯈꯜ ꯑꯗꯨ ꯅꯨꯡꯉꯥꯏꯅ ꯂꯩꯕꯗꯨ ꯎꯕꯗ ꯃꯥꯁꯨ ꯆꯪꯂꯛꯇꯨꯅ, "ꯋꯥꯈꯜ ꯈꯨꯅꯨꯡꯉꯥꯏꯁꯤꯗꯤ ꯂꯣꯏꯔꯦꯍꯦ꯫ ꯀꯩ ꯈꯜꯂꯤꯅꯣ?" "ꯂꯥꯏꯖꯥ, ꯑꯩꯈꯣꯏ ꯌꯨꯝ ꯍꯣꯡꯉꯅꯤ꯫ ꯑꯗꯨꯒꯤ ꯍꯔꯥꯎꯔꯤꯅꯤ꯫ ꯑꯩꯈꯣꯏ ꯃꯥꯗꯣ ꯉꯁꯥꯏ ꯈꯨꯜ ꯑꯃꯗ ꯍꯪꯕ ꯆꯠꯈꯤꯌꯦ꯫ ꯀꯨꯏꯔꯔꯣꯏ, ꯅꯨꯃꯤꯠ ꯈꯔꯅꯤ ꯂꯩꯔꯒ ꯑꯩꯈꯣꯏ ꯍꯣꯡꯉꯅꯤꯌꯦ꯫" "ꯑꯁꯤꯕꯨ ꯅꯨꯡꯉꯥꯏꯕ ꯋꯥꯅꯤ ꯀꯥꯏꯅ꯫ ꯅꯪꯒ ꯑꯩꯒ ꯄꯨꯟꯗ꯭ꯔꯗꯤ ꯌꯥꯝ ꯍꯔꯥꯎꯒꯗꯕ ꯅꯠꯇ꯭ꯔꯣ? ꯑꯩꯒꯤꯗꯤ ꯆꯥꯟꯅꯕ, ꯂꯨꯅ ꯇꯤꯟꯅꯕ ꯃꯔꯨꯞ ꯍꯥꯏꯕꯕꯨ ꯅꯪ ꯈꯛꯇꯅꯤ꯫ ꯅꯪꯁꯨ ꯈꯪꯉꯤꯗꯨꯅꯤ꯫ ꯅꯪꯀꯣ ꯃꯤꯅꯨꯡꯁꯤ ꯌꯥꯝ ꯈꯪꯃꯟꯗꯦ꯫" "ꯑꯗꯨꯒꯤ ꯅꯠꯇꯦꯕ, ꯈꯨꯜꯁꯤꯗ ꯏꯃꯥ ꯏꯆꯥꯕꯨ ꯅꯨꯡꯁꯤꯕꯤꯕꯗꯤꯅꯦ, ꯅꯪ ꯅꯠꯇꯅ ꯀꯅꯥꯁꯨ ꯂꯩꯇꯦ꯫ ꯅꯣꯏ ꯏꯃꯥꯅ ꯐꯥꯎꯕ ꯅꯪꯒ ꯑꯩꯒ ꯄꯨꯟꯕꯗ ꯆꯩꯔꯤꯗꯨꯅꯤ꯫ ꯀꯩꯒꯤꯅꯣ ꯈꯪꯗꯦ, ꯃꯤꯁꯤꯡ ꯑꯁꯤꯅ ꯑꯩꯈꯣꯏꯕꯨ ꯌꯥꯝꯅ ꯍꯪꯒꯣꯏꯅꯔꯤꯁꯦ꯫ ꯑꯩꯅ ꯑꯇꯣꯞꯄ ꯈꯨꯜꯗ ꯂꯩꯈ꯭ꯔꯕꯁꯨ ꯑꯩ ꯅꯪꯕꯨ ꯎꯅꯕ ꯁꯣꯏꯗꯅ ꯂꯥꯛꯇꯣꯏꯅꯤ꯫" "ꯂꯥꯛꯀꯅꯤ, ꯅꯕꯨꯛ ꯈꯨꯐꯠꯇꯗꯨꯒ꯫" "ꯑꯁꯦꯡꯕꯩꯅꯦ, ꯑꯩ ꯂꯥꯛꯇꯣꯏꯅꯦ꯫" "ꯑꯗꯨꯗꯤ ꯋꯥꯁꯛ ꯑꯃꯨꯅꯦ, ꯀꯥꯎꯗꯅꯕ꯫ ꯃꯁꯦ ꯅꯪꯅ ꯌꯥꯔꯕꯗꯤꯅꯦ, ꯑꯩꯅꯁꯨ ꯅꯪꯅ ꯑꯩ ꯎꯅꯕ ꯂꯥꯛꯀꯅꯤ ꯍꯥꯏꯕꯗꯣ ꯊꯥꯖꯔꯅꯤ꯫" "ꯀꯔꯤ ꯋꯥꯁꯛꯅꯣ ꯍꯥꯏꯌꯣ, ꯅꯪꯅ ꯍꯥꯏꯕ ꯑꯃ ꯍꯦꯛꯇ ꯌꯥꯗꯣꯏꯅꯤ꯫" ꯂꯥꯏꯖ ꯖꯣꯏꯒꯤ ꯃꯈꯨꯠ ꯑꯗꯨ ꯊꯥꯡꯒꯠꯇꯨꯅ ꯃꯥꯒꯤ ꯃꯀꯣꯛꯇ ꯊꯝꯃꯤ꯫ "ꯍꯌꯦꯡꯋꯥꯏ ꯑꯩꯈꯣꯏ ꯑꯅꯤ ꯆꯥꯎꯔꯀꯥꯟꯗ ꯂꯨꯍꯣꯡꯁꯦ꯫ ꯁꯤ ꯈꯛꯇꯅꯤ ꯑꯩꯅ ꯍꯥꯏꯅꯤꯡꯕ꯫ ꯃꯨꯟꯅ ꯈꯜꯂꯣ, ꯑꯩꯗꯧꯅ ꯑꯐꯕ ꯅꯨꯄꯤ ꯂꯥꯛꯈꯤꯗ꯭ꯔꯣ?" ꯖꯣꯏ ꯃꯈꯨꯠ ꯑꯗꯨ ꯊꯥꯡꯗꯩ꯫ "ꯂꯥꯏꯖ, ꯃꯗꯨ ꯑꯣꯏꯊꯣꯛꯄ ꯌꯥꯒꯗꯕ ꯃꯥꯟꯗꯦꯗ꯫ ꯑꯩ ꯉꯝꯃꯣꯏꯗ꯫ ꯅꯣꯏ ꯃꯥꯅꯁꯨ ꯌꯥꯔꯛꯑꯣꯏ꯫ ꯅꯪ ꯈꯛꯇꯅ ꯀꯃꯥꯏꯅ ꯌꯥꯗꯣꯏꯅꯣ?" "ꯑꯩꯈꯣꯏ ꯃꯥꯅ ꯅꯣꯏꯗ ꯂꯥꯛꯀꯗꯕꯁꯨ ꯅꯠꯇꯅ ꯑꯩꯅ ꯂꯥꯛꯀꯗꯕꯅꯤ꯫ ꯅꯪꯅ ꯌꯥꯔꯗꯤ ꯂꯣꯏꯔꯦ꯫ ꯍꯥꯏꯌꯣ, ꯍꯥꯏꯌꯣ, ꯍꯧꯖꯤꯛꯃꯛ꯫ ꯑꯩꯁꯦ ꯁꯛꯇꯤ ꯑꯗꯨꯝ ꯐꯖꯕꯅꯤ꯫ ꯃꯤꯅꯁꯨ ꯔꯥꯁꯤ ꯂꯩꯌꯦꯅ ꯑꯗꯨꯝ ꯍꯥꯏꯅꯩ꯫ ꯑꯗꯣ ꯀꯩꯒꯤꯅꯣ ꯅꯪꯅ ꯑꯩꯁꯦ ꯑꯁꯨꯛ ꯌꯥꯝꯅ ꯅꯨꯡꯁꯤꯔꯨꯔꯤꯁꯤꯕꯣ?" "ꯈꯪꯗꯦ, ꯅꯪꯗꯤ ꯌꯥꯝꯅ ꯏꯪ ꯇꯞꯄꯤꯗꯣ꯫ ꯐꯔꯦ, ꯑꯗꯣ ꯉꯁꯤꯗꯤ ꯋꯥꯁꯛ ꯁꯛꯅꯔꯦꯅ ꯈꯜꯂꯕꯅꯤꯀꯣ꯫ ꯑꯗꯨꯅ ꯑꯩ ꯎꯅꯕ ꯇꯣꯏꯅ ꯂꯥꯛꯑꯣ꯫" ꯖꯣꯏ ꯑꯃꯗꯤ ꯃꯈꯣꯏ ꯑꯅꯤꯗꯨ ꯅꯣꯛꯃꯤꯟꯅꯔꯝꯃꯤ꯫ ꯑꯁꯨꯝꯅ ꯅꯨꯃꯤꯗꯥꯡ ꯋꯥꯏꯔꯝ ꯇꯥꯁꯤꯜꯂꯛꯂꯕꯗ ꯖꯣꯏ ꯃꯃꯥꯕꯨ ꯍꯜꯂꯛꯄ ꯉꯥꯏꯔꯝꯃꯤ꯫ ꯑꯗꯨꯕꯨ ꯍꯜꯂꯛꯄ ꯀꯧꯕ ꯂꯩꯇꯦ꯫ ꯑꯍꯤꯡꯗꯨꯃ ꯃꯍꯥꯛ ꯀꯤꯅ ꯀꯤꯅ ꯃꯊꯥ ꯁꯥꯅ ꯑꯗꯨꯃꯛ ꯂꯦꯜꯂꯝꯃꯤ꯫ ꯃꯊꯪꯒꯤ ꯅꯨꯃꯤꯠꯇꯁꯨ ꯃꯍꯥꯛ ꯉꯥꯏꯕ ꯌꯥꯕ ꯉꯥꯏꯔꯦ, ꯑꯗꯨꯕꯨ ꯂꯥꯛꯇꯦ꯫ ꯆꯥꯛꯁꯨ ꯂꯥꯝꯁꯤꯜꯂꯛꯂꯦ꯫ ꯃꯍꯥꯛ ꯑꯔꯩꯕ ꯈꯔ ꯆꯥꯁꯤꯜꯂꯦ꯫ ꯑꯁꯨꯝꯅ ꯅꯨꯃꯤꯠ 3ꯅꯤ ꯁꯨꯔꯦ ꯍꯟꯖꯤꯜꯂꯛꯇꯕ꯫ ꯎꯄꯥꯏ ꯂꯩꯇ꯭ꯔꯕꯅꯤꯅ ꯃꯍꯥꯛ ꯈꯨꯜꯒꯤ ꯌꯨꯝꯁꯤꯡꯗ ꯃꯃꯥꯕꯨ ꯎꯕ꯭ꯔꯥ ꯍꯥꯏꯅ ꯍꯪꯕ ꯀꯣꯏꯆꯠ ꯆꯠꯂꯝꯃꯤ꯫ ꯑꯗꯨꯕꯨ ꯃꯈꯣꯏꯅꯗꯤ ꯏꯟꯊꯤ ꯅꯨꯡꯉꯥꯏꯅ ꯁꯨꯛꯈꯨꯝ ꯈꯨꯝꯕꯤꯔꯛꯇꯦ꯫ ꯍꯦꯝꯕ ꯑꯃꯗꯤ ꯄꯤꯁꯛꯅ ꯐꯥꯎꯕ ꯅꯣꯛꯁꯤꯟꯕꯤꯔꯛꯏ꯫ ꯀꯅꯥꯝꯇꯅ ꯃꯥꯒꯤ ꯃꯃꯥꯒꯤ ꯋꯥ ꯇꯥꯅꯤꯡꯗ꯭ꯔꯦ ꯍꯥꯏꯕ ꯈꯪꯏ꯫ ꯃꯍꯥꯛ ꯃꯃꯥ ꯑꯗꯨꯕꯨ ꯄꯤꯁꯛ ꯑꯃꯗꯤ ꯍꯦꯝꯕꯒꯤ ꯃꯄꯥꯕꯨꯡꯅ ꯍꯥꯠꯈ꯭ꯔꯕ ꯖꯥꯠꯂꯥ ꯍꯥꯏꯅ ꯄꯥꯈꯠꯄ ꯃꯤꯄꯥꯏꯕ ꯄꯣꯛꯂꯛꯏ꯫ ꯃꯈꯣꯏꯗ ꯆꯠꯂꯨꯕꯗꯁꯨ ꯑꯆꯨꯝꯕ ꯃꯤꯠꯌꯦꯡ ꯋꯥꯉꯥꯡ ꯑꯃꯠꯇ ꯉꯥꯡꯂꯛꯇꯦ꯫ ꯖꯣꯏꯕꯨ ꯌꯥꯝꯅ ꯀꯛꯉꯥꯎꯅꯍꯜꯂꯤ꯫ ꯑꯁꯨꯛ ꯌꯥꯝꯈ꯭ꯔꯕ ꯈꯨꯟꯖꯥ ꯃꯌꯥꯝ ꯑꯁꯤꯅ ꯃꯣꯏ ꯑꯃꯠꯇꯅ ꯃꯥꯒꯤ ꯃꯃꯥꯕꯨ ꯊꯧꯁꯥꯕꯤꯕ ꯂꯩꯇꯦ꯫ ꯃꯔꯝ ꯑꯁꯤꯅ ꯖꯣꯏꯗꯨ ꯃꯩ ꯍꯧꯅ ꯁꯥꯎꯔꯝꯃꯤ꯫ ꯃꯃꯥꯁꯨ ꯃꯥꯡꯈ꯭ꯔꯦ, ꯃꯥꯁꯨ ꯂꯝꯖꯥ ꯁꯔꯥ ꯑꯣꯜꯂꯤ꯫ ꯖꯣꯏ ꯍꯧꯖꯤꯛꯇꯤ ꯀꯅꯥꯝꯇꯅ ꯃꯥꯕꯨ ꯅꯨꯡꯁꯤꯕ ꯍꯥꯏꯕꯗꯨ ꯄꯣꯛꯇ꯭ꯔꯦ꯫ ꯃꯥꯒꯤ ꯌꯦꯛꯅꯕ ꯑꯣꯏꯒꯦꯔꯥ ꯌꯦꯛꯅꯗꯕ ꯑꯣꯏꯒꯦꯔꯥ ꯃꯥꯅ ꯂꯣꯏꯅ ꯍꯥꯠꯂꯒꯦ ꯍꯥꯏꯅ ꯈꯜꯂꯛꯂꯝꯃꯤ꯫ ꯅꯣꯡꯃꯗꯤ ꯃꯍꯥꯛ ꯅꯨꯃꯤꯗꯥꯡ ꯈꯔ ꯊꯦꯡꯗ꯭ꯔꯤꯉꯩꯗ ꯊꯣꯛꯂꯛꯄꯅꯤ꯫ ꯀꯤꯕꯒ ꯃꯁꯛ ꯈꯪꯗꯦ꯫ ꯂꯝꯕꯤꯗ ꯄꯤꯁꯛꯀꯤ ꯃꯄꯥ ꯑꯗꯨꯁꯨ ꯌꯨ ꯉꯥꯎꯔꯒ ꯂꯥꯛꯄꯅꯤ꯫ ꯖꯣꯏ ꯇꯟꯖꯥ ꯆꯥꯗꯨꯅ ꯃꯥꯒ ꯊꯦꯡꯅꯩ꯫ ꯄꯤꯁꯛꯀꯤ ꯃꯄꯥꯕꯨꯡꯅ ꯃꯥꯕꯨ ꯎꯕꯗ ꯂꯛꯅꯔꯛꯏ꯫ ꯖꯣꯏꯗꯤ ꯃꯩ ꯍꯧꯅ ꯁꯥꯎꯔꯦ꯫ ꯃꯥꯅ ꯌꯦꯞꯇꯨꯅ ꯄꯨꯔꯛꯂꯤꯕ ꯊꯥꯡ ꯑꯗꯨꯅ ꯃꯥꯕꯨ ꯍꯥꯠꯂꯝꯃꯤ, ꯑꯗꯨꯒ ꯃꯥꯁꯨ ꯊꯨꯅ ꯀꯟꯅ ꯆꯦꯜꯂꯛꯂꯝꯃꯤ꯫ ꯃꯈꯨꯠꯇ ꯏ ꯅꯥꯏ ꯇꯩꯗꯅꯕ ꯄꯤꯁꯛꯀꯤ ꯃꯄꯥꯒꯤ ꯈꯣꯡꯒ꯭ꯔꯥꯎ ꯑꯗꯨꯗ ꯂꯣꯏꯅ ꯇꯩꯁꯤꯜꯂꯤ꯫ ꯑꯗꯨꯒ ꯃꯥꯁꯨ ꯌꯥꯡꯅ ꯆꯦꯟꯁꯤꯜꯂꯛꯏ꯫ ꯁꯨꯝ ꯆꯦꯜꯂꯛꯄꯗ, ꯌꯥꯝꯅ ꯊꯥꯞꯅ ꯆꯦꯜꯂꯛꯄꯗ ꯃꯈꯣꯏꯒꯤ ꯃꯌꯨꯝ ꯑꯗꯨ ꯍꯦꯟꯗꯣꯛꯈ꯭ꯔꯦ꯫ ꯃꯝꯅꯒ ꯈꯔ ꯈꯔ ꯃꯝꯕꯒ ꯃꯀꯣꯛ ꯉꯥꯎꯔꯛꯇꯅ ꯂꯩꯃꯥꯏꯗ ꯇꯥꯈ꯭ꯔꯦ꯫ ꯇꯥꯂꯛ ꯑꯗꯨꯗ ꯃꯇꯩ ꯃꯅꯥꯎ ꯑꯅꯤꯈꯛ ꯁꯍꯔ ꯌꯧꯒꯗꯕꯒꯤ ꯍꯋꯥ ꯒꯥꯔꯤ ꯑꯃꯗ ꯂꯥꯛꯄꯅꯤ꯫ ꯀꯅꯥꯅꯣ ꯃꯁꯛ ꯈꯪꯗꯕ ꯅꯨꯄꯥ ꯑꯃ ꯂꯝꯕꯤꯗ ꯇꯥꯗꯨꯅ ꯂꯩꯕꯗꯨ ꯎꯔꯦ꯫ "ꯀꯅꯥ ꯑꯣꯏꯔꯖꯥꯠꯅꯣꯅꯦ? ꯑꯝꯇ ꯌꯦꯡꯁꯤꯔꯣ?" ꯔꯥꯁꯤꯇꯣꯟꯅ, "ꯑꯁ, ꯀꯤꯕꯨ ꯀꯤꯖꯔꯦꯗ, ꯃꯇꯝꯅꯒ ꯐꯠꯇ꯭ꯔꯀꯥꯟꯁꯤꯗ꯫ ꯀꯨꯝꯃꯔꯣꯏꯁꯦ꯫" ꯁ꯭ꯌꯥꯝꯅ, "ꯀꯩꯁꯨ ꯇꯧꯔꯣꯏꯗ, ꯄꯥꯈꯠꯀꯅꯨꯁꯦ꯫ ꯉꯥꯏꯍꯥꯛꯇꯪ ꯀꯨꯝꯃꯨꯁꯦ꯫" ꯁ꯭ꯌꯥꯝ ꯀꯨꯝꯊꯔꯛꯏ, ꯑꯗꯨꯒ ꯑꯉꯥꯡ ꯑꯗꯨꯕꯨ ꯄꯝꯈꯠꯂꯤ, ꯑꯗꯨꯒ ꯒꯥꯔꯤ ꯃꯅꯨꯡꯗ ꯄꯨꯁꯤꯜꯂꯛꯏ꯫ "ꯀꯩꯅꯣ? ꯀꯗꯥꯏꯗꯩ ꯑꯉꯥꯡꯅꯣ ꯍꯦꯛꯇ ꯄꯨꯁꯤꯜꯂꯛꯏꯁꯤꯕꯣ? ꯃꯁꯛ ꯃꯁꯥ ꯈꯪꯕꯁꯨ ꯅꯠꯇꯦ꯫ ꯑꯍꯤꯡꯁꯤꯗ ꯑꯉꯥꯡꯁꯤ ꯃꯇꯣꯝꯇ ꯀꯃꯥꯏꯅ ꯆꯦꯜꯂꯛꯇꯣꯏꯅꯣ? ꯀꯔꯤꯒꯨꯝꯕ ꯐꯤꯕꯝ ꯆꯥꯗꯕ ꯑꯃꯗꯤ ꯂꯩꯔꯝꯒꯅꯤ꯫ ꯍꯌꯦꯡ ꯃꯨꯟꯅ ꯍꯪꯂꯁꯤ꯫" "ꯑꯗꯨꯕꯨ ꯍꯥꯏꯕ, ꯑꯃꯨꯛ ꯍꯣꯔꯦꯟ ꯃꯃꯥ ꯃꯄꯥꯅ ꯀꯣꯏꯊꯤ ꯊꯤꯔꯦꯅ ꯈꯜꯂꯣ, ꯀꯝꯗꯧꯗꯣꯏꯅꯣ?" "ꯑꯗꯨꯕꯨ ꯑꯗꯨꯝ ꯉꯥꯏꯈꯤꯁꯤ ꯍꯥꯏꯕ꯭ꯔꯣ? ꯂꯝꯕꯤꯗ ꯀꯃꯥꯏꯅ ꯍꯨꯟꯗꯣꯛꯑꯝꯗꯣꯏꯅꯣ? ꯊꯣꯛꯑꯕ ꯑꯃ ꯂꯥꯛꯆꯔꯅꯤ꯫ ꯑꯉꯥꯡꯁꯦ ꯍꯦꯛꯇ ꯄꯨꯔꯁꯤ꯫" "ꯐꯔꯦꯁꯦ, ꯍꯌꯦꯡꯅꯦ ꯑꯉꯥꯡꯁꯦ ꯋꯥꯈꯜ ꯇꯥꯔꯛꯑꯀꯥꯟꯗ ꯅꯤꯡꯊꯤꯅ ꯍꯪꯉꯁꯤ꯫" ꯑꯁꯨꯝꯅ ꯃꯇꯩ ꯃꯅꯥꯎ ꯑꯅꯤꯗꯨꯅ ꯖꯣꯏꯕꯨ ꯁꯍꯔꯗ ꯄꯨꯔꯛꯂꯦ꯫ ꯁꯍꯔꯒꯤ ꯏꯅꯥꯛ ꯀꯩꯔꯥꯛ ꯈꯨꯟꯕ ꯏꯃꯨꯡꯅꯤ꯫ ꯌꯨꯝꯒꯗꯨ ꯏꯆꯥꯎ ꯆꯥꯎꯅ ꯂꯩ꯫ ꯂꯩꯁꯨ ꯌꯥꯝꯅ ꯍꯧꯏ꯫ ꯌꯥꯝꯅ ꯐꯖꯩ꯫ ꯖꯣꯏꯕꯨ ꯀꯥ ꯑꯃꯗ ꯄꯣꯊꯥꯍꯜꯂꯦ, ꯑꯗꯨꯒ ꯃꯈꯣꯏ ꯑꯅꯤꯁꯨ ꯄꯣꯊꯥꯈ꯭ꯔꯦ꯫ ꯃꯊꯪꯒꯤ ꯅꯨꯃꯤꯠꯇꯗꯤ ꯖꯣꯏ ꯃꯃꯤꯠ ꯑꯗꯨ ꯍꯦꯛ ꯄꯥꯡꯊꯣꯔꯛꯄꯒ ꯉꯛꯄꯅ ꯑꯀꯣꯏꯕ ꯑꯗꯨꯗ ꯀꯣꯏꯌꯦꯡ ꯌꯦꯡꯉꯤ꯫ ꯌꯨꯝ ꯑꯗꯨ ꯌꯥꯝꯅ ꯅꯥꯜꯂꯤ꯫ ꯃꯍꯥꯛ ꯀꯥ ꯑꯗꯨꯗꯒꯤ ꯊꯣꯛꯂꯛꯏ꯫ ꯁ꯭ꯌꯥꯝ ꯑꯃꯗꯤ ꯔꯥꯁꯤꯇꯣꯟꯁꯨ ꯑꯉꯥꯡ ꯑꯗꯨꯒꯤ ꯃꯔꯝꯗ ꯋꯥꯔꯤ ꯁꯥꯟꯅꯔꯝꯕꯅꯤ꯫ ꯑꯉꯥꯡ ꯑꯗꯨꯅ ꯊꯣꯛꯂꯛꯄꯗꯨ ꯎꯕꯗ, "ꯍꯩꯃꯥ, ꯏꯕꯨꯡꯉꯣ, ꯅꯪ ꯍꯧꯒꯠꯂꯕ꯭ꯔꯣ? ꯂꯥꯛꯑꯣ, ꯂꯥꯛꯑꯣ, ꯁꯤꯗ ꯐꯝꯃꯨ ꯂꯥꯛꯑꯣ, ꯋꯥꯔꯤ ꯁꯥꯁꯤ꯫" ꯖꯣꯏ ꯒ꯭ꯌꯥꯟ ꯇꯥꯕ ꯁꯥꯗꯨꯅ ꯐꯝꯃꯤ꯫ "ꯆꯥꯒꯤ ꯏꯃꯥ ꯄꯥꯕꯨꯡꯗꯤ? ꯑꯗꯨꯒ ꯅꯪꯅ ꯉꯔꯥꯡ ꯀꯝꯗꯧꯅ ꯂꯝꯕꯤꯗ ꯇꯥꯗꯨꯅ ꯂꯩꯔꯝꯂꯤꯕ? ꯌꯨꯝꯗꯒ ꯑꯍꯜ ꯂꯃꯟꯒ ꯈꯠꯅ ꯆꯩꯅꯕ ꯊꯣꯛꯄ꯭ꯔꯣ?" "ꯑꯩꯒꯤꯗꯤ ꯏꯃꯥꯁꯨ ꯏꯄꯥꯁꯨ ꯑꯃꯠꯇ ꯂꯩꯇꯦ꯫ ꯃꯇꯦꯡ ꯄꯥꯡꯕꯤꯅꯕꯁꯨ ꯂꯩꯇꯦ꯫ ꯑꯩꯒꯤ ꯌꯨꯝꯁꯨ ꯃꯤꯅ ꯊꯨꯒꯥꯏꯕꯤꯈ꯭ꯔꯦ꯫ ꯂꯩꯐꯝ ꯂꯩꯇꯗꯨꯅ ꯑꯩ ꯆꯦꯜꯂꯛꯄꯅꯤ ꯉꯔꯥꯡ꯫" ꯖꯣꯏꯅ ꯁꯦꯝꯖꯤꯟ ꯁꯥꯖꯤꯜꯂꯒ ꯍꯥꯏꯔꯛꯄ ꯋꯥ ꯑꯗꯨꯗ ꯃꯈꯣꯏ ꯑꯅꯤꯗꯤ ꯌꯥꯝꯅ ꯅꯨꯡꯉꯥꯏꯇꯕ ꯄꯣꯛꯂꯝꯃꯤ꯫ "ꯏꯆꯥꯒꯤ ꯀꯅꯥꯁꯨ ꯂꯩꯇ꯭ꯔꯦ ꯍꯥꯏꯕ?" "ꯍꯣꯏ ꯏꯃꯥ, ꯂꯩꯇ꯭ꯔꯦ꯫ ꯉꯔꯥꯡ ꯑꯩꯕꯨ ꯀꯟꯕꯤꯔꯝꯕꯒꯤ ꯌꯥꯝꯅ ꯊꯥꯒꯠꯆꯔꯤ꯫ ꯍꯧꯖꯤꯛꯇꯤ ꯑꯩ ꯑꯃꯨꯛ ꯆꯠꯂꯨꯈꯤꯒꯦ꯫" ꯁ꯭ꯌꯥꯝꯅ, "ꯏꯆꯥꯒꯤ ꯂꯩꯐꯝꯁꯨ ꯂꯩꯇꯅ ꯀꯗꯥꯏꯗ ꯆꯠꯀꯗꯧꯔꯤꯕꯅꯣ? ꯉꯁꯤꯗꯒꯤꯗꯤ ꯑꯩꯈꯣꯏꯗ ꯂꯩꯔꯁꯤ꯫" "ꯃꯃꯥ, ꯅꯪꯕꯨ ꯀꯔꯤ ꯈꯟꯒꯦ? ꯌꯥꯔꯕ꯭ꯔꯣ?" "ꯑꯩꯁꯨ ꯀꯔꯤꯃꯠꯇ ꯈꯟꯗꯦꯗ꯫ ꯏꯆꯥ ꯑꯃꯠꯇ ꯌꯥꯎꯕꯁꯨ ꯅꯠꯇꯦ꯫ ꯇꯥꯟꯁꯤꯜꯂꯤꯕ ꯁꯦꯜ ꯃꯌꯥꯝ ꯑꯁꯤꯒ ꯂꯦꯝꯅꯕꯅꯤ꯫ ꯅꯨꯄꯥ ꯃꯆꯥꯁꯦ ꯑꯣꯏꯅ ꯃꯤ ꯑꯣꯏꯅꯅꯕ ꯁꯦꯝꯗꯣꯛꯁꯤ꯫ ꯏꯕꯨꯡꯉꯣ, ꯂꯥꯛꯑꯣ, ꯑꯩ ꯀꯣꯟꯒꯦ꯫ ꯉꯁꯤꯗꯒꯤꯗꯤ ꯑꯩꯁꯦ ꯅꯪꯒꯤ ꯅꯃꯥꯅꯤ ꯍꯥꯏꯅ ꯈꯟꯒꯗꯕꯅꯤꯀꯣ꯫" ꯖꯣꯏ ꯔꯥꯁꯤꯇꯣꯟꯗ ꯀꯣꯟꯁꯤꯜꯂꯝꯃꯤ, ꯑꯗꯨꯒ ꯃꯇꯣꯝꯇ ꯃꯣꯃꯣꯟ ꯅꯣꯛꯂꯝꯃꯤ꯫ ꯃꯍꯥꯛ ꯃꯈꯣꯏ ꯑꯅꯤꯕꯨ ꯅꯨꯡꯁꯤꯕ ꯅꯠꯇꯦ, ꯅꯝꯊꯥꯛ ꯇꯧꯔꯤꯕꯅꯤ꯫ "ꯑꯩꯒꯤꯗꯃꯛ ꯏꯁꯣꯔꯅ ꯏꯃꯥ ꯑꯃꯗꯤ ꯄꯥꯕꯨꯡ ꯄꯤꯅꯕꯤꯔꯦ꯫ ꯍꯧꯖꯤꯛꯇꯤ ꯑꯋꯥꯠꯄ ꯍꯥꯏꯕꯗꯣ ꯑꯃꯠꯇ ꯂꯩꯇ꯭ꯔꯦ꯫" ꯃꯇꯩ ꯃꯅꯥꯎ ꯑꯅꯤꯗꯨꯁꯨ ꯍꯤꯡꯕꯒꯤ ꯂꯝꯕꯤ ꯑꯃꯇꯪ ꯎꯔꯛꯄꯒꯨꯝ ꯇꯧꯔꯝꯃꯤ꯫ ꯁꯣꯝꯗ ꯖꯣꯏꯗꯤ ꯃꯄꯨꯛꯅꯤꯡꯗ ꯐꯠꯇꯕ ꯋꯥꯈꯜꯗꯅꯤ ꯈꯜꯂꯤꯕ꯫ "ꯑꯩꯅ ꯃꯈꯣꯏꯕꯨ ꯅꯨꯡꯁꯤꯕ ꯁꯥꯗꯨꯅ ꯃꯊꯪ ꯃꯊꯪ ꯍꯥꯠꯀꯅꯤ꯫ ꯅꯈꯣꯏꯒꯤ ꯅꯔꯜ ꯅꯊꯨꯝ ꯄꯨꯝꯅꯃꯛ ꯂꯧꯊꯣꯛꯀꯅꯤ, ꯑꯗꯨꯒ ꯑꯩꯒꯤ ꯑꯣꯏꯊꯣꯛꯀꯅꯤ꯫ ꯅꯈꯣꯏꯕꯨ ꯃꯤꯅꯨꯡꯁꯤ ꯄꯣꯛꯄꯗꯤ ꯑꯣꯏꯊꯣꯛꯂꯣꯏ꯫ ꯑꯩꯒꯤ ꯑꯄꯣꯛꯄꯤ ꯏꯃꯥꯕꯨ ꯅꯈꯣꯏꯅ ꯃꯤꯅꯨꯡꯁꯤ ꯑꯃꯠꯇ ꯄꯣꯛꯄꯤꯈꯤꯗꯕ, ꯃꯗꯨꯅ ꯉꯁꯤꯗꯤ ꯃꯥꯡꯈ꯭ꯔꯦ, ꯊꯤꯕꯁꯨ ꯐꯪꯗ꯭ꯔꯦ꯫ ꯍꯧꯖꯤꯛꯇꯤ ꯑꯩꯅ ꯀꯅꯥꯒꯤ ꯑꯁꯥꯗ ꯍꯤꯡꯉꯨꯒꯅꯤ? ꯅꯈꯣꯏ ꯂꯣꯏꯅ ꯍꯥꯠꯄ ꯇꯥꯕꯅꯤ꯫" ꯔꯥꯁꯤꯇꯣꯟꯅ ꯖꯣꯏꯗ ꯌꯦꯡꯗꯨꯅ, "ꯑꯗꯨꯗꯤ ꯍꯌꯦꯡꯗꯒꯤ ꯏꯆꯥꯁꯨ ꯃꯍꯩ ꯇꯝꯐꯝ ꯁꯪꯗ ꯆꯠꯄ ꯌꯥꯅꯅꯕ ꯏꯃꯥꯅꯅꯦ ꯃꯤꯡ ꯆꯟꯕꯤꯔꯨꯔꯅꯤ꯫" "ꯑꯩꯗꯤ ꯂꯥꯏꯔꯤꯛꯁꯨ ꯇꯝꯃꯛꯇꯦ, ꯃꯌꯦꯛ ꯐꯥꯎꯕ ꯑꯃꯠꯇ ꯈꯪꯗꯦ ꯏꯃꯥ꯫ ꯑꯣꯏꯔꯣꯏ, ꯑꯗꯨꯒꯤ ꯁꯔꯨꯛ ꯑꯩꯅ ꯏꯃꯨꯡꯒꯤ ꯆꯥꯛ ꯏꯟꯁꯥꯡ ꯂꯣꯏꯅ ꯂꯣꯏꯁꯤꯜꯂꯒ ꯂꯩꯔꯒꯦ꯫ ꯏꯃꯥꯒ ꯄꯥꯕꯨꯡꯒꯅ ꯊꯕꯛ ꯆꯠꯄꯤꯔꯣ꯫" ꯖꯣꯏꯗꯤ ꯌꯨꯝ ꯑꯗꯨꯒꯤ ꯂꯟ ꯊꯨꯝ ꯌꯦꯡꯊꯣꯛꯅꯕ ꯍꯥꯏꯖꯤꯜꯂꯤꯕꯅꯤ꯫ "ꯍꯣꯏ, ꯂꯥꯏꯔꯤꯛꯄꯨꯗꯤ ꯇꯝꯗꯦ, ꯑꯗꯨꯒ ꯇꯝꯕꯁꯨ ꯄꯥꯝꯗꯦ꯫" "ꯌꯥꯗꯦ, ꯌꯥꯗꯦ, ꯇꯝꯒꯗꯕꯅꯤ꯫ ꯂꯥꯏꯔꯤꯛ ꯄꯥꯕ ꯊꯣꯛꯇꯕ ꯌꯥꯗꯦ꯫ ꯃꯤꯊꯣꯏ ꯃꯤꯍꯦꯟꯕ ꯑꯣꯏꯒꯗꯕꯅꯤ꯫ ꯑꯩ ꯍꯣꯔꯦꯟ ꯍꯦꯛꯇ ꯊꯕꯛ ꯍꯜꯂꯛꯄꯗ ꯍꯥꯏꯔꯝꯂꯒꯦ꯫ ꯉꯁꯤꯗꯤ ꯉꯟꯅ ꯍꯜꯂꯛꯀꯅꯤ ꯃꯈꯣꯏ ꯄꯥꯕꯨꯡ꯫ ꯑꯉꯥꯡꯁꯦ ꯄꯣꯊꯥꯖꯔꯁꯅꯨ꯫ ꯑꯩꯈꯣꯏ ꯑꯅꯤꯁꯨ ꯊꯕꯛ ꯆꯠꯅꯅꯕ ꯐꯤꯔꯣꯜ ꯍꯣꯡꯗꯣꯛꯂꯨꯔꯁꯤ꯫ ꯑꯉꯥꯡꯒꯤ ꯐꯨꯔꯤꯠ ꯐꯤꯔꯣꯜꯁꯨ ꯈꯔ ꯂꯩꯔꯛꯁꯤ꯫" ꯁ꯭ꯌꯥꯝꯁꯨ ꯍꯔꯥꯎꯅ, "ꯍꯣꯏꯅꯦ, ꯑꯩꯗꯤ ꯀꯥꯎꯕꯨ ꯀꯥꯎꯏ꯫ ꯑꯆꯥꯄꯣꯠꯁꯨ ꯌꯥꯝꯅ ꯂꯩꯕꯤꯔꯛꯇꯣꯏꯅꯤ꯫ ꯂꯥꯛꯑꯣ, ꯂꯥꯛꯑꯣ꯫ ꯃꯃꯥ, ꯆꯠꯅꯅꯕ ꯇꯧꯔꯁꯤ꯫ ꯅꯪꯁꯨ ꯂꯣꯏꯁꯤꯟꯖꯔꯨꯔꯣ꯫" ꯅꯍꯥꯟ ꯃꯈꯩꯗꯤ ꯁ꯭ꯌꯥꯝꯒ ꯔꯥꯁꯤꯇꯣꯟꯒ ꯌꯨꯝꯗꯒꯤ ꯆꯥꯛ ꯆꯥꯔꯒ ꯆꯠꯇꯦ꯫ ꯊꯕꯛ ꯃꯐꯝ ꯂꯥꯞꯄꯅꯤꯅ ꯑꯗꯨꯝ ꯀꯩꯊꯦꯜꯒꯨꯝꯕꯗ ꯆꯥꯔꯝꯃꯤ꯫ ꯉꯁꯤꯗꯤ ꯆꯠꯂꯝꯗꯥꯏ ꯑꯁꯤꯗ ꯑꯃꯨꯛ ꯖꯣꯏꯕꯨ ꯅꯤꯡꯁꯤꯡꯂꯛꯏ꯫ ꯑꯃꯨꯛ ꯍꯣꯕꯦ ꯍꯣꯕꯦ ꯔꯥꯁꯤꯇꯣꯟꯅ ꯗꯨꯀꯥꯟꯗ ꯆꯦꯟꯊꯣꯛꯂꯨꯔꯦ, ꯑꯗꯨꯒ ꯆꯥꯅꯅꯕ ꯈꯔ ꯊꯝꯂꯦ꯫ ꯖꯣꯏꯁꯨ ꯆꯥꯛ ꯊꯣꯡꯕ ꯍꯩꯕꯅꯤꯅ ꯑꯗꯨꯝ ꯃꯈꯣꯏ ꯑꯅꯤꯅ ꯊꯅꯝꯂꯒ ꯉꯁꯤꯗꯤ ꯆꯠꯈ꯭ꯔꯦ꯫ ꯖꯣꯏꯗꯤ ꯆꯥꯛꯀ ꯑꯝꯇ ꯆꯪꯗꯦ꯫ ꯃꯈꯣꯏ ꯑꯅꯤꯕꯨ ꯍꯦꯛ ꯆꯠꯈꯤꯕꯒ ꯎꯄꯨꯁꯤꯡ ꯑꯗꯨ ꯐꯥꯛꯄ ꯍꯧꯔꯛꯏ꯫ ꯌꯥꯝꯅ ꯐꯖꯔꯕ ꯁꯅꯥ ꯃꯆꯨꯒꯤ ꯑꯆꯧꯕ ꯂꯤꯛ ꯑꯃꯒ ꯈꯨꯖꯤ ꯈꯔꯒ ꯂꯩꯔꯝꯃꯤ꯫ ꯁꯦꯜꯗꯤ ꯌꯥꯝꯅ ꯇꯥꯡꯒꯗꯕ ꯃꯥꯜꯂꯤ꯫ ꯃꯥꯗꯤ ꯃꯄꯨꯟꯁꯤꯗ ꯉꯁꯤꯅ ꯑꯍꯥꯟꯕꯅꯤ ꯎꯔꯤꯕꯁꯦ꯫ ꯑꯗꯨꯕꯨ ꯍꯧꯖꯤꯛꯃꯛꯀꯤꯗꯤ ꯃꯍꯥꯛ ꯂꯧꯊꯣꯛꯄ ꯌꯥꯗ꯭ꯔꯤ꯫ ꯑꯇꯣꯞꯄ ꯃꯐꯝꯁꯤꯡ ꯈꯪꯗꯣꯛꯂꯒ ꯌꯨꯝ ꯑꯁꯤꯁꯨ ꯀꯣꯟꯅꯅ ꯃꯥꯅ ꯄꯥꯏꯍꯧꯅꯕ ꯃꯥꯒꯤ ꯃꯤꯡꯗ ꯄꯥꯟꯁꯤꯟꯗ꯭ꯔꯤꯕ ꯐꯥꯎꯕꯗꯤ ꯇꯨꯃꯤꯟꯅ ꯂꯩꯈꯤꯒꯦ ꯍꯥꯏꯅ ꯈꯜꯂꯝꯃꯤ꯫ ꯎꯄꯨ ꯑꯗꯨꯃ ꯆꯦ ꯑꯃꯗ ꯏꯁꯤꯜꯂꯦ, ꯑꯗꯨꯒ ꯑꯇꯣꯞꯄꯗ ꯑꯃꯨꯛ ꯐꯥꯛꯂꯛꯏ꯫ ꯃꯗꯨꯗꯅ ꯁꯦꯜ ꯃꯄꯨꯝ ꯃꯌꯥꯝ ꯑꯃ ꯂꯩꯔꯝꯃꯤ꯫ ꯃꯗꯨꯁꯨ ꯃꯥꯅ ꯀꯥꯎꯗꯅꯕ ꯏꯁꯤꯜꯂꯦ꯫ ꯃꯊꯛꯇ ꯑꯃꯨꯛ ꯀꯥꯗꯨꯅ ꯀꯔꯤ ꯀꯔꯤ ꯂꯩꯕꯒꯦ ꯍꯥꯏꯅ ꯌꯦꯡꯉꯤ꯫ ꯁꯥꯟꯅꯄꯣꯠ ꯃꯌꯥꯝ ꯑꯃ ꯎꯔꯝꯃꯤ꯫ ꯃꯥꯗꯤ ꯄꯣꯛꯄꯗꯒꯤ ꯑꯃꯨꯛꯇ ꯁꯥꯟꯅꯔꯛꯇ꯭ꯔꯤ꯫ ꯈꯔꯗꯤ ꯆꯪꯁꯤꯜꯂꯛꯏ꯫ ꯑꯃꯨꯛ ꯃꯍꯥꯛ ꯑꯗꯨ ꯆꯠꯊꯣꯛꯇꯨꯅ ꯀꯨꯝꯊꯔꯛꯏ꯫ ꯖꯣꯏ ꯉꯁꯥꯏ ꯃꯥꯅ ꯍꯤꯞꯂꯝꯕ ꯀꯥ ꯑꯗꯨꯗ ꯆꯪꯂꯛꯇꯨꯅ ꯉꯥꯏꯍꯥꯛ ꯍꯤꯞꯊꯩ, ꯑꯗꯨꯒ ꯋꯥꯈꯜ ꯇꯧꯏ꯫ ꯋꯥꯈꯜ ꯈꯟꯅ ꯈꯟꯅ ꯃꯃꯤꯠꯇꯒꯤ ꯃꯄꯤꯁꯨ ꯇꯥꯔꯛꯏ꯫ "ꯅꯨꯡꯁꯤꯔꯕꯤ ꯏꯃꯥ, ꯅꯪꯕꯨ ꯃꯐꯝ ꯀꯗꯥꯏꯗ ꯂꯩꯕꯒꯦ? ꯅꯆꯥꯗꯤ ꯅꯪꯕꯨ ꯉꯥꯏꯕꯗ ꯋꯥꯔꯦꯗ꯫ ꯏꯃꯥ, ꯅꯆꯥꯅ ꯉꯁꯤꯗꯤ ꯋꯥꯁꯛꯂꯤ꯫ ꯐꯠꯇ꯭ꯔꯕ, ꯃꯤꯅꯨꯡꯁꯤ ꯌꯥꯎꯗ꯭ꯔꯕ ꯃꯈꯣꯏꯁꯤꯡ ꯑꯁꯦ ꯑꯩꯅ ꯂꯃꯟ ꯈꯨꯝꯒꯅꯤ, ꯂꯣꯏꯅ ꯍꯥꯠꯀꯅꯤ, ꯂꯣꯏꯁꯤꯟꯒꯅꯤ꯫" ꯁꯣꯝꯗ ꯂꯥꯏꯖꯥ ꯖꯣꯏꯈꯣꯏꯗ ꯂꯥꯛꯏ꯫ ꯖꯣꯏꯒꯤ ꯏꯃꯨꯡꯒꯤ ꯊꯣꯡꯗꯤ ꯍꯥꯡꯏ꯫ ꯃꯥꯁꯨ ꯖꯣꯏ ꯂꯩꯕꯣꯏ ꯅꯤꯡꯏ꯫ ꯃꯅꯥ ꯃꯁꯤꯡꯒ ꯈꯔ ꯄꯨꯔꯛꯄꯅꯤ꯫ "ꯖꯣꯏ! ꯖꯣꯏ! ꯇꯥꯕ꯭ꯔꯣ?" ꯂꯥꯏꯖꯥ ꯍꯟꯅ ꯍꯟꯅ ꯀꯧꯏ, ꯑꯗꯨꯕꯨ ꯖꯣꯏꯗꯤ ꯈꯨꯝꯂꯛꯇꯦ꯫ "ꯑꯁ, ꯏꯁꯤꯡ ꯁꯣꯛꯄꯒ ꯆꯠꯈꯤꯕ ꯖꯥꯠꯂꯅꯦ ꯃꯥꯏꯁꯤꯕꯣ? ꯉꯥꯏꯍꯥꯛꯇꯪ ꯉꯥꯏꯔꯒ ꯂꯩꯔꯒꯦ, ꯍꯟꯖꯔꯛꯑꯅꯤ꯫" ꯂꯥꯏꯖꯥ ꯉꯥꯏꯕ ꯌꯥꯕ ꯉꯥꯏꯔꯦ, ꯖꯣꯏꯗꯤ ꯂꯥꯛꯄ ꯀꯧꯕ ꯂꯩꯇ꯭ꯔꯦ꯫ ꯁꯣꯝꯗ ꯂꯥꯏꯖꯥꯒꯤ ꯃꯃꯥꯁꯨ ꯃꯆꯥꯅꯨꯄꯤꯕꯨ ꯊꯤꯕ ꯂꯥꯛꯏ꯫ ꯂꯝꯕꯤꯒꯤ ꯅꯥꯀꯟ ꯅꯥꯀꯟꯗ ꯁꯨꯝ ꯌꯦꯡꯂꯛꯄꯗ ꯃꯆꯥꯅꯨꯄꯤꯅ ꯖꯣꯏꯒꯤ ꯃꯥꯡꯒꯣꯜꯗ ꯎꯪꯗꯨꯅ ꯐꯝꯕꯗꯨ ꯎꯔꯦ꯫ ꯃꯗꯨꯗ ꯃꯥꯁꯨ ꯁꯥꯎꯅ ꯆꯪꯁꯤꯜꯂꯛꯏ꯫ "ꯍꯩ, ꯅꯪ ꯁꯤꯗ ꯀꯩꯗꯧꯔꯤꯕ? ꯍꯥ? ꯑꯩꯅ ꯁꯣꯝꯗ ꯆꯥꯛ ꯆꯥꯒꯗꯕꯒꯤ ꯀꯣꯏꯊꯤ ꯊꯤꯔꯤ꯫ ꯃꯤꯒꯤ ꯃꯌꯨꯝꯁꯤꯗ ꯀꯩꯗꯧꯔꯝꯃꯤꯅꯣꯕ ꯅꯪꯕꯣ? ꯂꯥꯛꯑꯣ, ꯌꯨꯝꯗ ꯍꯜꯂꯁꯤ ꯂꯥꯛꯑꯣ꯫ ꯃꯤꯒꯤ ꯃꯃꯥꯡꯗꯅꯦ ꯏꯃꯥꯕꯨ ꯏꯀꯥꯏꯕ ꯅꯪꯍꯟꯒꯅꯨ꯫ ꯃꯤꯒꯤ ꯃꯌꯨꯝꯁꯤꯗ꯫ ꯏꯁ, ꯏꯁ, ꯃꯅꯥ ꯃꯁꯤꯡꯒꯁꯤ ꯂꯣꯏꯅ ꯄꯨꯔꯤꯕꯅꯤꯅꯦ꯫ ꯀꯔꯤ ꯃꯔꯤꯕꯨ ꯊꯣꯛꯅꯗꯅ ꯇꯧꯔꯤꯅꯣꯕ?" ꯂꯥꯏꯖꯥ ꯇꯨꯃꯤꯟ ꯐꯝꯗꯨꯅ ꯂꯩ꯫ ꯍꯧꯒꯠꯂꯣ ꯍꯥꯏꯕꯅꯤꯅꯦꯍꯦ꯫ ꯅꯄꯥꯕꯨꯡ ꯈꯪꯈ꯭ꯔꯕꯗꯤꯅꯦ, ꯅꯪ ꯁꯣꯏꯗꯅ ꯐꯨꯕ ꯇꯥꯔꯦ꯫ ꯂꯥꯛꯑꯣ, ꯊꯨꯅ ꯆꯠꯍꯧꯔꯁꯤ ꯂꯥꯛꯑꯣ꯫" ꯂꯥꯏꯖꯗꯣ ꯀꯞꯂꯤ ꯀꯞꯂꯤ ꯇꯧꯔꯛꯏ꯫ ꯃꯗꯨꯗ ꯃꯃꯥ ꯏꯕꯦꯝꯃꯁꯨ ꯃꯆꯥꯅꯨꯄꯤꯒꯤ ꯃꯇꯧ ꯑꯗꯨꯗ ꯅꯨꯡꯉꯥꯏꯇꯕ ꯄꯣꯛꯂꯛꯏ꯫ ꯃꯥꯒꯤ ꯃꯅꯥꯛꯇ ꯐꯝꯃꯤ꯫ "ꯏꯃꯥꯒꯤ ꯁꯅꯥꯃꯇꯣꯝ, ꯀꯔꯤꯒꯤꯅꯣ ꯅꯪꯅ ꯑꯗꯨꯛ ꯌꯥꯝꯅ ꯄꯨꯛꯅꯤꯡ ꯁꯣꯟꯊꯔꯤꯕꯗꯨꯕꯣ? ꯍꯥꯏꯌꯨ ꯏꯃꯥꯗ꯫ ꯅꯪꯒꯤ ꯑꯄꯥꯝꯕꯗꯣ ꯀꯔꯤꯅꯣ?" "ꯏꯃꯥ, ꯖꯣꯏꯗꯣ ꯃꯃꯥ ꯃꯥꯡꯈꯤꯕꯗꯒꯤ ꯌꯥꯝ ꯋꯥꯖꯔꯕꯅꯤ꯫ ꯃꯥꯅ ꯅꯨꯡꯉꯥꯏꯇꯅ ꯂꯩꯕꯗꯣ ꯑꯩ ꯌꯦꯡꯕ ꯉꯝꯗꯦ꯫ ꯑꯗꯨꯒ ꯃꯥꯗꯤ ꯌꯨꯝꯗꯁꯨ ꯂꯩꯔꯝꯗ꯭ꯔꯦ꯫ ꯀꯗꯥꯏꯗ ꯆꯠꯈ꯭ꯔꯕꯅꯣ ꯈꯪꯗꯦ꯫" "ꯑꯗꯨꯒꯤ ꯑꯣꯏꯔꯦ꯫ ꯃꯁꯤꯗꯤ ꯃꯥꯒꯤ ꯃꯥꯒꯤ ꯃꯔꯥꯏꯕꯛꯀꯤ ꯋꯥꯅꯤ꯫ ꯌꯥꯝꯅ ꯊꯣꯏꯅ ꯍꯦꯟꯅ ꯈꯟꯖꯤꯜꯂꯒ ꯋꯥꯅꯅꯕꯅꯤ꯫ ꯅꯪꯅ ꯋꯥꯔꯤꯁꯦ ꯈꯪꯗ꯭ꯔ ꯃꯥꯜꯂꯦ꯫ ꯖꯣꯏꯁꯦ ꯑꯆꯝꯕ ꯃꯤꯁꯛ ꯅꯠꯇꯦ꯫ ꯂꯩꯀꯥꯏꯒꯤ ꯃꯤꯑꯣꯏꯁꯤꯡ ꯑꯁꯤꯅ ꯃꯥꯁꯦ ꯀꯤꯅꯔꯤꯕꯅꯤ꯫ ꯉꯔꯥꯡꯇꯁꯨ ꯅꯨꯄꯥ ꯑꯃ ꯁꯤꯔꯤꯕꯗꯣ ꯖꯣꯏꯒꯤ ꯃꯃꯥꯟꯅꯕꯒꯤ ꯃꯄꯥꯅꯤ ꯍꯥꯏꯕ꯭ꯔꯥ? ꯅꯣꯡꯃ ꯃꯃꯥꯒ ꯈꯠꯅꯕ ꯍꯧꯕ ꯂꯥꯛꯑꯝꯕ ꯃꯥꯜꯂꯦ꯫ ꯑꯗꯨꯗꯅꯦ, ꯃꯥꯅ ꯍꯥꯠꯄ ꯑꯣꯏꯔꯝꯒꯅꯤ ꯍꯥꯏꯗꯅ ꯂꯣꯏꯅ ꯆꯤꯡꯅꯔꯤꯕꯅꯤ꯫ ꯑꯩ ꯐꯥꯎꯕ ꯃꯗꯨꯒꯤ ꯑꯉꯥꯡꯗꯣ ꯊꯥꯖꯗꯦ꯫ ꯏꯆꯥ ꯏꯁꯨꯒ ꯊꯥꯖꯕ ꯌꯥꯕ ꯅꯠꯇꯦ꯫" "ꯏꯃꯥ, ꯀꯔꯤꯒꯤꯅꯣ ꯅꯈꯣꯏ ꯃꯌꯥꯝꯅ ꯃꯣꯏ ꯃꯃꯥ ꯃꯆꯥꯕꯨ ꯑꯁꯨꯛ ꯌꯥꯝꯅ ꯍꯟꯊꯅ ꯈꯜꯂꯤꯁꯤꯕꯣ? ꯃꯈꯣꯏꯗꯤ ꯃꯤ ꯅꯠꯇꯕ꯭ꯔꯣ?" "ꯑꯗꯨꯒꯤ ꯋꯥ ꯅꯠꯇꯦꯅꯦ ꯅꯪꯕꯣ꯫ ꯅꯨꯡꯁꯤꯔꯤꯕꯅꯤ ꯏꯃꯥꯁꯨ꯫ ꯑꯗꯨꯒꯅꯦ, ꯃꯃꯥꯗꯣ ꯑꯣꯛꯇꯕꯤꯅꯤ꯫ ꯃꯆꯥ ꯐꯥꯎꯕ ꯍꯨꯟꯗꯣꯛꯂꯒ ꯆꯦꯟꯈ꯭ꯔꯦꯗꯅ꯫ ꯃꯆꯥꯅꯨꯄꯥ ꯑꯁꯤꯅ ꯀꯗꯥꯏꯗ ꯆꯠꯈ꯭ꯔꯦ ꯐꯥꯎꯕ ꯈꯪꯗ꯭ꯔꯦꯗꯣ꯫ ꯊꯤꯕꯁꯨ ꯂꯥꯛꯇꯦ꯫ ꯀꯥꯟꯅꯗꯦ ꯏꯕꯦꯝꯃ, ꯅꯪꯅꯦ ꯖꯣꯏꯒꯤ ꯋꯥꯈꯜ ꯑꯃꯨꯛ ꯍꯟꯅ ꯈꯟꯕ ꯌꯥꯗꯦꯀꯣ꯫ ꯃꯤ ꯀꯅꯥꯝꯇ ꯃꯥꯕꯨ ꯎꯅꯅꯤꯡꯗ꯭ꯔꯕꯅꯤ, ꯀꯤꯅꯔꯕꯅꯤ꯫ ꯅꯪꯅ ꯃꯥꯒ ꯑꯃꯨꯛ ꯎꯅꯔꯕꯗꯤ ꯏꯃꯥꯗꯤꯅꯦ ꯅꯪꯒ ꯀꯧꯅꯔꯔꯣꯏ꯫" "ꯏꯃꯥ꯫" "ꯏꯆꯥꯗꯤ ꯃꯔꯝ ꯃꯣꯛꯄꯅꯤ, ꯍꯥꯏꯕꯗ ꯏꯟꯕꯅꯤ꯫ ꯂꯥꯛꯑꯣ, ꯌꯨꯝꯗ ꯍꯜꯂꯁꯤ꯫ ꯃꯈꯣꯏꯁꯨꯅꯦ ꯃꯣꯏꯒꯤ ꯊꯣꯛꯄ, ꯑꯩꯈꯣꯏꯁꯨ ꯑꯩꯈꯣꯏꯒꯤ ꯊꯣꯛꯄ꯫" ꯑꯁꯨꯝꯅ ꯇꯧꯗꯅ ꯂꯥꯏꯖꯕꯨ ꯊꯦꯝꯗꯨꯅ ꯃꯃꯥꯅ ꯄꯨꯈ꯭ꯔꯦ꯫ ꯅꯨꯡꯇꯤ ꯅꯨꯃꯤꯠ ꯈꯨꯗꯤꯡꯒꯤ ꯂꯥꯏꯖꯅ ꯂꯝꯕꯤꯗ ꯂꯥꯛꯄꯗ ꯖꯣꯏꯒꯤ ꯊꯣꯡꯒꯥꯜ ꯑꯗꯨꯗ ꯌꯦꯡꯗꯨꯅ ꯆꯠꯂꯤ꯫ ꯃꯥꯗꯤ ꯎꯗꯦ꯫ ꯃꯅꯥ ꯃꯁꯤꯡ, ꯎꯅꯥ ꯋꯥꯅꯥ ꯃꯌꯥꯝ ꯑꯃꯁꯨ ꯇꯥꯕ ꯎꯏ꯫ ꯃꯥꯗꯤ ꯖꯣꯏꯒ ꯋꯥꯁꯛ ꯁꯛꯅꯈꯤꯕ ꯃꯥꯕꯨ ꯅꯨꯡꯁꯤꯔꯨꯕꯅ ꯑꯗꯨꯝ ꯂꯣꯟꯅ ꯆꯪꯗꯨꯅ ꯃꯥꯡꯒꯣꯜꯗ ꯇꯥꯔꯤꯕ ꯎꯅꯥ ꯋꯥꯅꯥꯁꯤꯡ ꯑꯗꯨ ꯁꯤꯠ ꯁꯦꯡꯗꯣꯛꯄ ꯇꯧꯏ꯫ ꯊꯣꯡ ꯑꯗꯨꯁꯨ ꯊꯤꯡꯖꯤꯟꯕꯤ꯫ ꯉꯥꯏꯍꯥꯛ ꯑꯃꯨꯛ ꯐꯝꯂꯒ ꯍꯟꯈ꯭ꯔꯦ꯫ ꯁꯨꯝ ꯁꯨꯝ ꯍꯞꯇꯥ ꯑꯃ ꯍꯧꯖꯤꯟꯈ꯭ꯔꯦ꯫ ꯁꯣꯝꯗ ꯖꯣꯏ ꯃꯍꯩ ꯇꯝꯐꯝ ꯁꯪꯗ ꯆꯠꯄ ꯍꯧꯔꯦ꯫ ꯃꯥꯗꯤ ꯇꯥꯔꯤꯕꯣꯏ ꯇꯥꯗꯕꯣꯏ ꯊꯧꯁꯥꯗꯦ꯫ ꯃꯥꯅ ꯊꯣꯛꯄ ꯑꯗꯨꯝ ꯂꯩ꯫ ꯑꯣꯖꯥꯅ ꯆꯩꯔꯕꯁꯨ ꯃꯥꯅ ꯉꯝꯅꯅꯕ ꯍꯦꯛꯇ ꯈꯨꯝꯃꯤ꯫ ꯑꯣꯖꯥ ꯑꯗꯨꯁꯨ ꯆꯩꯕ ꯇꯟꯗꯅ ꯇꯨꯃꯤꯟꯅ ꯍꯦꯛꯇ ꯂꯩꯊꯣꯛꯏ꯫ ꯖꯣꯏ ꯃꯌꯨꯝꯗ ꯌꯧꯔꯦ꯫ ꯃꯃꯥ ꯃꯄꯥ ꯑꯅꯤꯗꯤ ꯍꯜꯂꯛꯇ꯭ꯔꯤ꯫ ꯃꯥꯒꯤ ꯀꯥꯗ ꯉꯥꯏꯍꯥꯛ ꯄꯣꯊꯥꯗꯨꯅ ꯂꯩꯔꯝꯕꯅꯤ꯫ ꯃꯥꯒꯤ ꯐꯃꯨꯡꯒꯤ ꯅꯥꯀꯟꯗ ꯂꯩꯔꯤꯕ ꯊꯣꯡꯅꯥꯎ ꯑꯗꯨꯒꯤ ꯃꯄꯥꯟꯗ ꯎꯆꯦꯛ ꯈꯔꯅ ꯈꯣꯡꯕꯒꯤ ꯃꯈꯣꯜ ꯇꯥꯏ꯫ ꯃꯗꯨꯗ ꯃꯍꯥꯛ ꯇꯨꯝꯕ ꯌꯥꯔꯝꯗꯦ, ꯌꯥꯝꯅ ꯁꯥꯎꯅꯤꯡꯂꯝꯃꯤ꯫ ꯐꯨꯛ ꯍꯧꯒꯠꯂꯒ ꯅꯥꯎꯔꯤ ꯑꯃ ꯁꯦꯝꯂꯒ ꯊꯣꯛꯂꯛꯏ, ꯑꯗꯨꯒ ꯃꯃꯥ ꯃꯆꯥ ꯅꯨꯡꯁꯤꯅꯅ ꯃꯆꯤꯟꯖꯥꯛ ꯆꯥꯃꯤꯟꯅꯔꯤꯕ ꯑꯗꯨ ꯊꯨꯒꯥꯏꯔꯒ ꯃꯃꯥ ꯑꯃꯗꯤ ꯃꯆꯥ ꯑꯗꯨ ꯍꯥꯠꯇꯣꯛꯂꯝꯃꯤ꯫ ꯑꯗꯨꯒ ꯃꯈꯣꯡꯅ ꯅꯥꯄꯤꯁꯤꯡꯒꯤ ꯃꯔꯛꯇ ꯀꯥꯎꯁꯤꯜꯂꯝꯃꯤ꯫ ꯖꯣꯏꯁꯨ ꯁꯤꯠ ꯅꯥꯟꯅ ꯂꯨꯖꯊꯣꯛꯂꯦ, ꯑꯗꯨꯒ ꯌꯨꯝꯂꯣꯟꯅꯕꯗ ꯂꯥꯛꯇꯨꯅ ꯋꯥꯔꯤꯒ ꯁꯥꯁꯤꯟꯅꯔꯝꯃꯤ꯫ ꯃꯤꯑꯣꯏ ꯀꯌꯥ ꯂꯩꯕꯒꯦ ꯍꯥꯏꯕꯗꯨ ꯈꯪꯗꯣꯛꯅꯕ ꯑꯉꯥꯡ ꯃꯆꯥ ꯄꯣꯛꯄ ꯀꯨꯏꯗ꯭ꯔꯤꯕ ꯑꯃꯗꯤ ꯂꯩ꯫ ꯃꯃꯥ ꯃꯆꯥ ꯑꯅꯤ ꯑꯗꯨꯅ ꯌꯥꯝꯅ ꯅꯨꯡꯁꯤꯅꯕ ꯃꯇꯧ ꯑꯗꯨ ꯎꯕꯗ ꯖꯣꯏꯗꯤ ꯊꯃꯣꯏ ꯄꯨꯕ ꯉꯝꯗ꯭ꯔꯦ꯫ ꯃꯥꯒꯤ ꯑꯅꯤꯡꯕꯗꯤ ꯀꯅꯥꯅꯁꯨ ꯎꯕꯤꯗꯦ꯫ ꯃꯈꯣꯏꯅ ꯅꯨꯡꯉꯥꯏꯕ ꯌꯥꯕ꯭ꯔꯥ ꯍꯥꯏꯅ ꯐꯠꯇꯕ ꯋꯥꯈꯜ ꯀꯌꯥ ꯑꯃ ꯈꯟꯖꯔꯛꯂꯝꯃꯤ꯫ ꯉꯥꯏꯍꯥꯛ ꯋꯥꯔꯤ ꯋꯥꯇꯥꯏ ꯁꯥꯟꯅꯔꯒ ꯃꯍꯥꯛꯁꯨ ꯍꯟꯈ꯭ꯔꯦ꯫ ꯑꯁꯨꯝꯅ ꯃꯊꯪꯒꯤ ꯅꯨꯃꯤꯠꯇꯗꯤ ꯄꯣꯛꯄꯗ ꯉꯥꯏꯔꯤꯕ ꯌꯨꯝꯂꯣꯟꯅꯕꯒꯤ ꯑꯉꯥꯡ ꯑꯗꯨ ꯁꯤꯗꯨꯅ ꯂꯩꯔꯝꯃꯤ꯫ ꯊꯃꯣꯏ ꯀꯥꯏꯔꯕ ꯃꯃꯥ ꯑꯗꯨ ꯑꯉꯥꯎꯕꯤꯒꯨꯝꯅ ꯍꯤꯛꯅ ꯍꯤꯛꯅ ꯀꯞꯆꯔꯝꯃꯤ꯫ ꯀꯅꯥꯅ ꯍꯥꯠꯂꯤꯕꯅꯣ ꯍꯥꯏꯕꯗꯤ ꯈꯪꯗꯦ꯫ ꯖꯣꯏꯁꯨ ꯃꯈꯣꯏꯅ ꯇꯦꯡꯊꯥꯕ ꯑꯗꯨꯗ ꯌꯥꯎꯁꯤꯜꯂꯤ꯫ ꯇꯁꯦꯡꯕꯗꯤ ꯖꯣꯏꯅ ꯅꯨꯃꯤꯗꯥꯡ ꯂꯣꯟꯅ ꯊꯣꯡꯅꯥꯎꯗꯒꯤ ꯆꯣꯡꯊꯔꯒ ꯑꯆꯤꯛꯄ ꯇꯥꯟꯖꯥ ꯌꯦꯡꯂꯒ ꯊꯣꯡ ꯂꯣꯟꯗ꯭ꯔꯤꯉꯩꯗ ꯌꯨꯝꯂꯣꯟꯅꯕꯗ ꯆꯪꯗꯨꯅ ꯍꯥꯠꯂꯒ ꯆꯦꯟꯈ꯭ꯔꯤꯕꯅꯤ꯫ ꯖꯣꯏꯗꯨ ꯃꯤꯅ ꯋꯥꯕ ꯎꯔꯒ ꯅꯨꯡꯉꯥꯏꯕ ꯍꯥꯏꯕꯗꯨ ꯃꯁꯥꯗ ꯄꯣꯛꯂꯝꯃꯤ꯫ ꯃꯍꯥꯛ ꯑꯀꯤꯕ, ꯅꯨꯡꯁꯤꯕ ꯂꯣꯏꯅ ꯀꯥꯎꯈ꯭ꯔꯦ꯫ ꯁꯨꯝ ꯁꯨꯝ ꯈꯖꯤꯛ ꯈꯖꯤꯛꯇꯒꯤ ꯆꯍꯤ 12 ꯍꯧꯖꯤꯟꯈ꯭ꯔꯦ꯫ ꯖꯣꯏ ꯑꯌꯣꯛꯄ ꯃꯃꯥ ꯃꯄꯥꯅ ꯁꯦꯜ ꯃꯌꯥꯝ ꯑꯃ ꯄꯩꯗꯨꯅ ꯇꯥꯟꯁꯤꯜꯂꯕꯅꯤꯅ ꯀꯣꯟꯅꯅꯕ ꯆꯥꯕ ꯌꯥꯔꯅꯤ, ꯃꯈꯣꯏ ꯑꯅꯤ ꯍꯥꯠꯈ꯭ꯔꯕꯁꯨ ꯌꯥꯔꯦ ꯍꯥꯏꯗꯨꯅ ꯈꯜꯂꯝꯃꯤ꯫ ꯖꯣꯏꯅ ꯃꯈꯣꯏ ꯑꯅꯤꯕꯨ ꯍꯥꯠꯅꯅꯕ ꯁꯤꯜ ꯂꯥꯡꯂꯝꯃꯤ꯫ ꯂꯥꯏꯕꯛ ꯊꯤꯕꯗꯤ ꯖꯣꯏ, ꯃꯥꯅ ꯁꯤꯜꯂꯤꯕ ꯈꯨꯖꯤꯟ ꯊꯧꯔꯥꯡꯒꯤ ꯂꯥꯡ ꯑꯗꯨꯗ ꯃꯈꯣꯏ ꯑꯅꯤꯗꯨ ꯁꯤꯈꯤꯕ ꯇꯥꯔꯝꯃꯤ꯫ ꯃꯥꯁꯨ ꯉꯥꯏꯍꯥꯛꯀꯤ ꯑꯣꯏꯅ ꯃꯈꯣꯏ ꯑꯅꯤꯕꯨ ꯀꯣꯟꯁꯤꯟꯗꯨꯅ ꯀꯞꯂꯝꯃꯤ꯫ ꯃꯈꯣꯏ ꯑꯅꯤꯒꯤ ꯄꯣꯠꯂꯣꯏꯕ ꯑꯗꯨ ꯐꯥꯎꯕ ꯃꯥꯅ ꯅꯤꯡꯊꯤꯅ ꯄꯥꯡꯊꯣꯛꯄꯤꯗꯦ꯫ ꯑꯁꯨꯝꯅ ꯃꯊꯪꯒꯤ ꯅꯨꯃꯤꯠꯇꯗꯤ ꯁꯅꯥ ꯃꯌꯥꯝ ꯑꯗꯨ ꯃꯍꯥꯛ ꯂꯣꯏꯅ ꯈꯥꯎ ꯑꯃꯗ ꯍꯥꯞꯇꯨꯅ ꯌꯣꯟꯊꯣꯛꯄ ꯆꯠꯂꯝꯃꯤ꯫ ꯃꯗꯨꯗꯒꯤ ꯐꯪꯂꯛꯄ ꯁꯦꯜ ꯑꯗꯨꯁꯨ ꯀꯌꯥꯗꯤ ꯌꯥꯝꯈ꯭ꯔꯦ꯫ ꯍꯥꯟꯅꯗꯒꯤ ꯇꯥꯜꯂꯤꯕ ꯃꯌꯥꯝ ꯑꯗꯨꯒ ꯃꯥꯗꯤ ꯅꯤꯡꯊꯧꯒ ꯆꯞ ꯃꯥꯟꯅꯔꯦ꯫ ꯍꯧꯖꯤꯛꯇꯤ ꯑꯩꯅ ꯆꯥꯅꯤꯡꯕꯇ ꯆꯥ, ꯇꯧꯅꯤꯡꯕꯇ ꯇꯧꯕ ꯌꯥꯔꯦꯗꯅ꯫ ꯉꯁꯤꯒꯤ ꯅꯨꯃꯤꯠ ꯑꯁꯤꯅꯤ ꯑꯩꯅ ꯃꯇꯝ ꯀꯨꯏꯅꯗꯒꯤ ꯉꯥꯏꯔꯛꯄ꯫ ꯍꯌꯦꯡꯗꯤ ꯑꯃꯨꯛꯇꯪ ꯑꯩꯕꯨ ꯑꯩꯒꯤ ꯈꯨꯜ ꯑꯗꯨꯗ ꯆꯠꯂꯨꯁꯤꯔꯥ? ꯆꯠꯂꯒꯅ ꯀꯔꯤꯕꯨ ꯀꯥꯟꯅꯒꯗꯧꯔꯤꯕ? ꯑꯩꯕꯨ ꯉꯥꯏꯔꯝꯒꯗꯕ ꯃꯤꯁꯨ ꯀꯅꯥꯃꯠꯇ ꯂꯩꯇꯦ꯫ ꯑꯩꯒꯤ ꯌꯨꯝ ꯑꯗꯨꯕꯨ ꯑꯗꯨꯝ ꯂꯩꯔꯤꯕ ꯖꯥꯠꯂꯥ? ꯑꯃꯨꯛꯇꯪꯗꯤ ꯌꯦꯡꯉꯨꯕꯅ ꯐꯒꯗ꯭ꯔꯥ? ꯍꯣꯏꯗ, ꯍꯌꯦꯡꯗꯤ ꯑꯃꯨꯛꯇꯪ ꯌꯦꯡꯂꯨꯈꯤꯒꯦ꯫" ꯑꯁꯨꯝꯅ ꯃꯊꯪꯒꯤ ꯅꯨꯃꯤꯠꯇ ꯃꯍꯥꯛ ꯃꯥꯒꯤ ꯍꯋꯥ ꯒꯥꯔꯤ ꯑꯗꯨ ꯄꯨꯗꯨꯅ ꯀꯣꯏꯕ ꯌꯥꯕ ꯀꯣꯏꯔꯨꯔꯒ ꯅꯨꯃꯤꯗꯥꯡ ꯋꯥꯏꯔꯝ ꯇꯥꯔꯝꯗꯥꯏ ꯑꯗꯨꯋꯥꯏꯗ ꯖꯣꯏꯗꯨ ꯃꯥꯒꯤ ꯈꯨꯜꯗ ꯂꯥꯛꯂꯝꯃꯤ꯫ ꯃꯥꯗꯤ ꯆꯥꯎꯔꯕꯅꯤꯅ ꯀꯅꯥꯝꯇꯅ ꯃꯥꯕꯨ ꯃꯁꯛ ꯈꯪꯅꯗ꯭ꯔꯦ, ꯂꯝꯕꯤꯗ ꯆꯠꯂꯕꯁꯨ ꯌꯦꯡꯉꯛꯇ꯭ꯔꯦ꯫ ꯃꯥꯒꯤ ꯊꯣꯡꯒꯥꯜ ꯊꯤꯗꯨꯅ ꯂꯥꯛꯂꯝꯃꯤ, ꯁꯨꯝ ꯁꯨꯝ ꯌꯧꯁꯤꯜꯂꯛꯂꯤ꯫ ꯀꯣꯟꯊꯣꯡꯗ ꯂꯦꯞꯇꯨꯅ ꯌꯦꯡꯂꯛꯏ, ꯌꯥꯝꯅ ꯉꯛꯏ꯫ ꯌꯨꯝꯒꯤ ꯊꯣꯡ ꯑꯗꯨ ꯍꯥꯡꯗꯣꯛꯄ ꯎꯏ꯫ ꯃꯥꯗꯤ ꯃꯇꯣꯝꯇ ꯈꯜꯂꯝꯃꯤ, "ꯑꯩꯅ ꯆꯠꯂꯝꯗꯥꯏꯗ ꯍꯥꯡꯗꯣꯛꯂꯝꯕ ꯊꯣꯡ ꯑꯁꯦ ꯉꯁꯤ ꯐꯥꯎꯕ ꯀꯅꯥꯅꯁꯨ ꯊꯤꯡꯖꯤꯟꯕꯤꯅꯕ ꯂꯩꯇ꯭ꯔꯕꯣꯏ? ꯆꯍꯤ ꯀꯌꯥꯗꯤ ꯍꯧꯈ꯭ꯔꯦ, ꯉꯁꯤ ꯐꯥꯎꯕ ꯏꯃꯥ ꯏꯆꯥꯕꯨ ꯀꯅꯥꯝꯇꯅ ꯅꯨꯡꯁꯤꯕꯤꯗ꯭ꯔꯕ? ꯃꯈꯣꯏꯒꯤ ꯐꯠꯇꯕ ꯋꯥꯈꯜꯁꯤꯡ ꯑꯗꯣ ꯑꯩꯅ ꯇꯨꯀꯠꯆꯩ꯫ ꯃꯈꯣꯏꯕꯨ ꯂꯣꯏꯅ ꯑꯩꯅ ꯂꯃꯟ ꯈꯨꯝꯒꯅꯤ꯫ ꯉꯁꯤ ꯐꯥꯎꯕ ꯑꯩꯒꯤ ꯏꯃꯥꯗꯣ ꯃꯐꯝ ꯈꯪꯗꯅ ꯃꯥꯡꯈ꯭ꯔꯦ꯫ ꯃꯥꯒꯤ ꯍꯛꯆꯥꯡꯁꯨ ꯐꯪꯕ ꯉꯝꯈꯤꯗ꯭ꯔꯦ꯫ ꯏꯃꯥꯅ ꯀꯌꯥꯗ ꯋꯥꯅ ꯂꯦꯜꯂꯝꯒꯗꯕ?" ꯖꯣꯏ ꯑꯁꯨꯝꯅ ꯋꯥꯈꯜ ꯈꯟꯅ ꯈꯟꯅ ꯆꯪꯂꯛꯏ꯫ ꯁꯨꯃꯥꯡꯗ ꯉꯥꯏꯍꯥꯛ ꯂꯦꯞꯄꯤ, ꯑꯗꯨꯒ ꯑꯃꯨꯛ ꯃꯅꯤꯡꯂꯣꯝꯗ ꯍꯥꯏꯐꯦꯠ ꯆꯠꯇꯨꯅ ꯃꯈꯣꯏꯒꯤ ꯏꯪꯈꯣꯜ ꯃꯆꯥ ꯑꯗꯨ ꯌꯦꯡꯂꯝꯃꯤ꯫ ꯏꯪꯈꯣꯜ ꯑꯗꯨꯁꯨ ꯃꯅꯥ ꯃꯁꯤꯡ ꯑꯃꯠꯇ ꯊꯥꯕ ꯎꯈꯤꯗ꯭ꯔꯦ꯫ ꯑꯃꯨꯛ ꯃꯍꯥꯛ ꯁꯨꯃꯥꯡꯂꯣꯝꯗ ꯂꯥꯛꯏ꯫ ꯈꯪꯍꯧꯗꯅ ꯃꯥꯅ ꯈꯣꯡꯀꯥꯞ ꯑꯃ ꯍꯦꯛ ꯊꯥꯡꯕꯒ ꯏꯃꯨꯡꯗꯒꯤ ꯅꯨꯄꯤ ꯑꯃꯒꯤ ꯈꯣꯟꯖꯦꯜ ꯇꯥꯔꯛꯂꯝꯃꯤ꯫ "ꯑꯣꯏꯃꯥ, ꯁꯤꯔꯦ!" ꯈꯣꯟꯖꯦꯜꯗꯨ ꯇꯥꯕꯗ ꯖꯣꯏ ꯉꯛꯂꯝꯃꯤ꯫ ꯉꯥꯏꯍꯥꯛꯁꯨ ꯃꯇꯣꯝꯇ ꯈꯜꯂꯤ, "ꯃꯄꯨ ꯂꯩꯇꯕ ꯌꯨꯝꯅꯤꯅ ꯃꯤ ꯂꯩꯅꯔꯕ ꯖꯥꯠꯂꯥ? ꯑꯩꯕꯨ ꯎꯁꯤꯠꯇꯕꯅꯤ꯫ ꯌꯨꯝꯁꯤꯕꯨ ꯃꯈꯣꯏꯒꯤꯔꯥ? ꯑꯩꯒꯤ ꯏꯃꯥ ꯏꯄꯥꯒꯤ ꯂꯝꯅꯤ꯫ ꯉꯁꯤꯗꯤ ꯈꯪꯅꯤꯗꯅ꯫" ꯑꯁꯨꯝꯅ ꯖꯣꯏꯗꯨ ꯃꯥꯡꯒꯣꯜꯂꯣꯝꯗ ꯂꯥꯛꯀꯦ ꯇꯧꯕꯅꯤ, ꯌꯧꯗ꯭ꯔꯤꯉꯩꯗ ꯑꯃꯨꯛ ꯅꯨꯄꯤ ꯑꯃꯒꯤ ꯈꯣꯟꯖꯦꯜ ꯇꯥꯔꯛꯏ꯫ "ꯂꯥꯏꯖꯥ, ꯅꯪꯗꯤ ꯁꯤꯗ ꯀꯩꯗꯧꯔꯤꯕ? ꯍꯥ? ꯑꯩꯅ ꯀꯣꯏꯊꯤ ꯊꯤꯔꯨꯔꯤ꯫ ꯃꯤꯅ ꯂꯩꯅꯗꯕ ꯌꯨꯝꯁꯤꯗ ꯅꯪꯅ ꯋꯥꯏꯒ ꯁꯤꯠꯄꯤꯗꯅ ꯃꯤꯅꯥꯏ ꯁꯥꯕꯤꯔꯤꯕ? ꯌꯨꯝꯒꯤ ꯊꯕꯛ ꯏꯪꯈꯥꯡ ꯂꯣꯏꯁꯤꯟꯒꯦꯗꯤ ꯈꯟꯗꯦ꯫ ꯅꯠꯇꯦ, ꯐꯅꯦꯛꯀꯥꯁꯤꯅ ꯀꯩꯗꯧꯔꯤꯅꯣꯕ ꯍꯥ? ꯂꯩꯕꯗ ꯉꯥꯏꯔꯤ꯫" "ꯌꯥꯔꯦꯕ ꯏꯃꯥ, ꯅꯪꯁꯤꯗꯤ꯫ ꯌꯥꯔꯦ, ꯆꯠꯂꯝꯃꯣ, ꯑꯩ ꯂꯥꯛꯑꯒꯦ꯫" "ꯃꯁꯦ, ꯑꯣꯏꯔꯣꯏ ꯄꯥꯔꯣꯏꯗꯕ ꯋꯥꯈꯜ ꯑꯁꯤꯗ ꯀꯣꯛ ꯊꯥꯗꯗꯨꯅ ꯂꯩꯔꯦ꯫ ꯃꯤ ꯍꯥꯠꯄꯅꯦ ꯃꯗꯨꯒꯤ ꯅꯨꯄꯥꯗꯣ꯫ ꯁꯤꯈ꯭ꯔꯕ꯭ꯔꯥ ꯍꯥꯏꯕꯁꯨ ꯈꯪꯗꯦ꯫ ꯃꯃꯥꯗꯨꯁꯨ ꯍꯧꯖꯤꯛ ꯐꯥꯎꯕ ꯊꯤꯕ ꯐꯪꯗ꯭ꯔꯕꯅꯤꯅ ꯅꯪꯅꯦ, ꯊꯨꯅ ꯂꯨꯍꯣꯡꯊꯣꯛꯄꯤꯗ꯭ꯔꯕꯗꯤ ꯌꯥꯔꯔꯣꯏ꯫ ꯅꯁꯥꯒꯤ ꯅꯊꯧꯗꯤ ꯃꯁꯛ ꯈꯪꯗꯦ, ꯑꯗꯨꯒ ꯃꯤꯒꯤꯅ ꯊꯧꯅꯥ ꯐꯩꯅꯦ꯫" "ꯏꯃꯥ, ꯌꯥꯔꯦ ꯍꯥꯏꯕ, ꯆꯠꯂꯣꯃꯦ꯫" "ꯈꯪꯗꯦ, ꯈꯪꯗꯦ꯫ ꯏꯃꯥꯗꯤꯅꯦ, ꯅꯪꯒꯤ ꯂꯨꯍꯣꯡꯕꯒꯤ ꯋꯥꯗꯣ ꯂꯣꯏꯁꯤꯟꯅꯔꯗꯕꯅꯤ꯫" "ꯏꯃꯥ, ꯋꯥꯊꯤ ꯌꯥꯝ ꯇꯧꯒꯅꯨꯀꯣ, ꯑꯩ ꯉꯝꯃꯣꯏ ꯍꯥꯏꯁꯤꯅꯤ꯫ ꯅꯨꯄꯥꯗꯣ ꯑꯩ ꯄꯥꯝꯗꯦ꯫" "ꯅꯪꯅ ꯄꯥꯝꯗ꯭ꯔꯕꯁꯨ ꯑꯩꯅ ꯂꯨꯍꯣꯡꯊꯣꯛꯄꯤꯔꯅꯤ꯫" ꯋꯥꯁꯦ ꯍꯥꯏꯔꯒ ꯂꯥꯏꯖꯒꯤ ꯃꯃꯥꯗꯨ ꯆꯠꯈ꯭ꯔꯦ꯫ ꯂꯥꯏꯖꯅ, "ꯑꯩꯈꯣꯏ ꯃꯥꯁꯤꯗꯤꯕ, ꯌꯥꯝ ꯍꯩꯅꯔꯣꯏꯗꯧꯔꯤ ꯑꯋꯣꯏꯕ꯫" ꯖꯣꯏ ꯃꯥꯒꯤꯗꯃꯛ ꯀꯅꯥꯅꯁꯨ ꯊꯧꯁꯥꯕꯤꯗ꯭ꯔꯕꯁꯨ ꯂꯥꯏꯖꯗꯤ ꯃꯥꯒꯤꯗꯃꯛ ꯉꯁꯤꯁꯨ ꯈꯟꯖꯔꯤ ꯍꯥꯏꯕ ꯈꯪꯏ꯫ ꯃꯥꯕꯨꯗꯤ ꯃꯥꯅ ꯈꯨꯠ ꯊꯥꯕ ꯄꯥꯝꯗꯦ꯫ ꯃꯥꯕꯨ ꯃꯥꯒꯤ ꯅꯨꯄꯤ ꯑꯣꯏꯅꯤꯡꯂꯝꯃꯤ꯫ ꯃꯥꯕꯨ ꯐꯥꯔꯒ ꯄꯨꯈ꯭ꯔꯒꯦ ꯍꯥꯏꯅ ꯈꯜꯂꯝꯃꯤ꯫ ꯖꯣꯏꯗꯨ ꯍꯦꯛꯇ ꯆꯪꯂꯛꯏ꯫ ꯂꯥꯏꯖꯁꯨ ꯇꯨꯡꯂꯣꯝꯗ ꯑꯣꯟꯊꯣꯔꯛꯄꯗ ꯈꯪꯄ꯭ꯔꯦꯛ ꯈꯪꯏ꯫ ꯂꯥꯏꯖꯗꯤ ꯃꯁꯛ ꯀꯌꯥꯝꯅ ꯐꯖꯔꯒ ꯂꯩꯔꯝꯂꯦ꯫ ꯖꯣꯏ ꯃꯉꯣꯟꯗ ꯑꯗꯨꯝ ꯃꯨꯟꯅ ꯌꯦꯡꯗꯨꯅ ꯂꯩꯔꯝꯃꯤ꯫ ꯂꯥꯏꯖꯅ, "ꯀꯅꯥꯅꯣ? ꯍꯥ? ꯍꯦꯛꯇ ꯆꯪꯁꯤꯜꯂꯛꯏꯁꯤꯕꯨ ꯀꯅꯥꯅꯣꯕ?" ꯂꯥꯏꯖꯒꯤ ꯃꯃꯥ ꯏꯕꯦꯝꯃꯁꯨ ꯈꯔ ꯆꯠꯄ ꯍꯧꯔꯨꯔꯦ꯫ ꯑꯃꯨꯛ ꯇꯨꯡꯂꯣꯝꯗ ꯍꯥꯏꯐꯦꯠ ꯃꯆꯥꯅꯨꯄꯤ ꯂꯥꯛꯄ꯭ꯔꯥ ꯍꯥꯏꯅ ꯌꯦꯡꯊꯣꯛꯂꯨꯕꯅꯤ꯫ ꯒꯥꯌꯇ꯭ꯔꯤꯒꯤ ꯃꯥꯡꯒꯣꯜꯗ ꯃꯆꯥꯅꯨꯄꯤ ꯑꯃꯗꯤ ꯅꯨꯄꯥ ꯑꯃꯒ ꯄꯨꯟꯅ ꯂꯦꯞꯃꯤꯟꯅꯕꯗꯨ ꯎꯏ꯫ ꯎꯔꯤꯕ ꯐꯤꯕꯝ ꯑꯗꯨ ꯀꯌꯥꯗꯤ ꯆꯨꯝꯗꯦ꯫ ꯑꯗꯨꯅ ꯃꯥꯁꯨ ꯄꯥꯈꯠꯇꯨꯅ ꯊꯨꯅ ꯆꯦꯜꯂꯛꯂꯝꯃꯤ꯫ ꯂꯥꯏꯖꯅ ꯅꯨꯄꯥ ꯑꯗꯨ ꯀꯅꯥꯅꯣ ꯍꯪꯕ ꯑꯗꯨꯗ ꯈꯨꯝꯂꯛꯇꯦ꯫ ꯖꯣꯏꯅ ꯃꯉꯣꯟꯗ ꯑꯗꯨꯝ ꯌꯦꯡꯗꯨꯅ ꯂꯩꯔꯤ꯫ ꯂꯥꯏꯖꯒꯤ ꯃꯃꯥ ꯏꯕꯦꯝꯃꯗꯨ ꯊꯨꯅ ꯆꯦꯟꯁꯤꯜꯂꯛꯇꯨꯅ ꯅꯨꯄꯥ ꯑꯗꯨ ꯈꯔ ꯏꯟꯊꯣꯛꯂꯝꯃꯤ꯫ "ꯀꯅꯥꯅꯣ?" ꯖꯣꯏꯗꯨ ꯋꯥ ꯈꯨꯝꯗꯦ꯫ ꯂꯥꯏꯖꯒꯤ ꯃꯃꯥ ꯀꯔꯝꯕ ꯃꯤꯅꯣ ꯍꯥꯏꯕ ꯃꯁꯛ ꯃꯨꯟꯅ ꯈꯪꯏ꯫ ꯃꯥꯒꯤ ꯃꯃꯥꯕꯨ ꯌꯥꯝꯅ ꯌꯦꯡꯊꯤꯕ ꯃꯤꯁꯛꯅꯤ꯫ ꯃꯔꯝ ꯑꯁꯤꯅ ꯃꯥꯕꯨ ꯅꯨꯡꯁꯤꯕ ꯉꯝꯂꯝꯗꯦ꯫ ꯂꯥꯏꯖꯒꯤ ꯃꯈꯨꯠ ꯑꯗꯨ ꯇꯥꯞ ꯄꯥꯏꯔꯛꯂꯒ ꯃꯅꯥꯛꯇ ꯆꯤꯡꯁꯤꯜꯂꯤ꯫ ꯂꯥꯏꯖꯒꯤ ꯃꯃꯥꯅ, "ꯍꯦ ꯑꯣꯛꯇꯕ ꯃꯆꯥ, ꯀꯅꯥꯒꯤ ꯃꯆꯥ ꯃꯁꯨꯅꯣ? ꯌꯨꯝ ꯑꯁꯤꯗ ꯀꯩꯗꯧꯕ ꯂꯥꯛꯂꯤꯕꯅꯣ? ꯃꯤꯒꯤ ꯃꯆꯥꯅꯨꯄꯤꯕꯨ ꯍꯦꯛꯇ ꯃꯃꯥ ꯑꯩꯒꯤ ꯃꯃꯥꯡꯗ ꯈꯨꯗꯥꯡ ꯄꯥꯏꯕ ꯌꯥꯕ꯭ꯔꯣ? ꯑꯩꯁꯦ ꯀꯔꯤꯅꯤ ꯍꯥꯏꯅ ꯈꯟꯒꯦ?" ꯖꯣꯏ ꯍꯟꯗꯛꯇꯤ ꯋꯥ ꯉꯥꯡꯂꯛꯏ꯫ "ꯑꯩ ꯁꯣꯝꯕꯨ ꯀꯅꯥꯅꯣ ꯍꯥꯏꯕ ꯃꯁꯛ ꯌꯥꯝ ꯃꯨꯟꯅ ꯈꯪꯖꯩ꯫ ꯀꯥꯟꯅꯔꯣꯏ, ꯌꯧꯕꯤꯔꯣ꯫ ꯅꯆꯥꯅꯨꯄꯤꯁꯦ ꯑꯩꯅ ꯄꯨꯈꯤꯕ ꯇꯥꯔꯦ꯫" ꯂꯥꯏꯖ ꯑꯃꯗꯤ ꯃꯃꯥꯗꯨ ꯉꯛꯏ꯫ ꯃꯃꯥ ꯏꯕꯦꯝꯃꯅ ꯂꯥꯏꯖꯕꯨ ꯄꯨꯒꯦ ꯍꯥꯏꯅ ꯇꯧꯕꯗ ꯖꯣꯏꯅ ꯂꯥꯏꯖꯒꯤ ꯃꯃꯥꯕꯨ ꯎꯈꯣꯡꯗ ꯃꯈꯣꯡ ꯑꯗꯨ ꯌꯦꯠꯁꯤꯜꯂꯝꯃꯤ꯫ ꯃꯗꯨꯗꯒꯤ ꯃꯃꯥ ꯏꯕꯦꯝꯃꯗꯨ ꯃꯀꯣꯛ ꯉꯥꯎꯔꯗꯨꯅ ꯂꯩꯃꯥꯏꯗ ꯇꯨꯊꯈ꯭ꯔꯦ꯫ ꯖꯣꯏꯅ ꯂꯥꯏꯖꯕꯨ ꯐꯥꯔꯒ ꯃꯆꯤꯟ ꯃꯦꯟꯁꯤꯜꯂꯒ ꯃꯥꯒꯤ ꯍꯋꯥ ꯒꯥꯔꯤ ꯑꯗꯨꯗ ꯍꯥꯞꯆꯤꯟꯈꯤꯔꯝꯃꯤ꯫ ꯂꯥꯏꯖꯁꯨ ꯋꯥꯈꯜ ꯇꯥꯈꯤꯗ꯭ꯔꯦ꯫ ꯖꯣꯏ ꯁꯍꯔꯗ ꯂꯥꯏꯖꯕꯨ ꯄꯨꯔꯛꯂꯦ, ꯑꯗꯨꯒ ꯃꯥꯒꯤ ꯐꯃꯨꯡ ꯑꯗꯨꯗ ꯍꯤꯞꯍꯜꯂꯤ, ꯑꯗꯨꯒ ꯆꯥꯛ ꯊꯣꯡꯕ ꯆꯪꯈ꯭ꯔꯦ꯫ ꯑꯁꯨꯝꯅ ꯄꯨꯡꯈꯥꯏ ꯑꯃꯒꯤ ꯃꯇꯨꯡꯗ ꯂꯥꯏꯖ ꯋꯥꯈꯜ ꯇꯥꯔꯛꯂꯝꯃꯤ꯫ ꯃꯍꯥꯛ ꯐꯨꯛ ꯍꯧꯒꯠꯇꯨꯅ ꯆꯦꯟꯊꯣꯔꯛꯏ꯫ ꯖꯣꯏꯁꯨ ꯊꯣꯡ ꯍꯥꯡꯗꯣꯛꯄꯒꯤ ꯃꯈꯣꯜ ꯇꯥꯕꯗ ꯑꯣꯟꯊꯣꯔꯛꯏ꯫ "ꯀꯅꯥꯅꯣ? ꯀꯔꯤꯒꯤꯅꯣ ꯑꯩꯕꯨ ꯐꯥꯗꯨꯅ ꯄꯨꯔꯛꯂꯤꯕ? ꯍꯥ?" "ꯑꯩꯁꯦ ꯀꯅꯥ ꯃꯥꯜꯂꯤ? ꯃꯨꯟꯅ ꯌꯦꯡꯉꯨ꯫" "ꯈꯪꯗꯦ꯫ ꯅꯣꯡꯃꯇ ꯎꯅꯗꯕ ꯅꯪꯕꯨ ꯀꯃꯥꯏꯅ ꯑꯩꯅ ꯈꯪꯗꯣꯏꯅꯣ? ꯍꯦ ꯅꯨꯄꯥ, ꯌꯥꯝ ꯊꯨꯅ ꯑꯩꯕꯨ ꯌꯨꯝꯗ ꯊꯤꯜꯂꯨ꯫" ꯑꯩꯕꯨ ꯅꯤꯡꯁꯤꯡꯕ ꯉꯝꯗ꯭ꯔꯦꯕ꯫ ꯅꯪꯅ ꯅꯨꯡꯇꯤꯒꯤ ꯁꯤꯠ ꯁꯦꯡꯗꯨꯅ ꯍꯣꯠꯅꯔꯤꯕ ꯏꯃꯨꯡ ꯑꯗꯣ ꯑꯩꯒꯤꯅꯤ꯫" "ꯑꯗꯨꯗꯤ ꯅꯪ ꯖꯣꯏ?" "ꯃꯥꯅꯤ꯫ ꯑꯩꯗꯤ ꯑꯁꯨꯛ ꯀꯨꯏꯕꯁꯦ ꯅꯪꯅ ꯑꯩꯒꯤꯗꯃꯛꯇ ꯑꯁꯨꯝꯅ ꯉꯁꯤꯁꯨ ꯋꯥꯕꯤꯔꯝꯒꯅꯤ ꯍꯥꯏꯕ ꯊꯥꯖꯔꯨꯗꯦ꯫ ꯇꯥꯏꯕꯪꯁꯤꯗ ꯏꯃꯥ ꯏꯆꯥꯕꯨ ꯅꯨꯡꯁꯤꯕꯤꯕ ꯀꯅꯥꯁꯨ ꯂꯩꯇ꯭ꯔꯕꯗ ꯅꯪꯕꯨꯗꯤ ꯂꯩꯔꯤ ꯈꯟꯗꯨꯅ ꯑꯩ ꯌꯥꯝꯅ ꯍꯔꯥꯎꯏ꯫" ꯖꯣꯏ ꯂꯥꯏꯖꯥꯒꯤ ꯃꯅꯥꯛꯇ ꯆꯪꯁꯤꯜꯂꯛꯀꯦ ꯇꯧꯏ, ꯑꯗꯨꯕꯨ ꯂꯥꯏꯖꯥꯅ ꯃꯈꯨꯠ ꯑꯗꯨ ꯈꯥꯝꯃꯤ꯫ "ꯆꯪꯁꯤꯜꯂꯛꯀꯅꯨ꯫ ꯍꯣꯏ, ꯑꯩ ꯅꯪꯕꯨ ꯌꯥꯝꯅ ꯅꯨꯡꯁꯤꯈꯤ, ꯈꯟꯖꯈꯤ꯫ ꯑꯗꯨꯕꯨ ꯉꯁꯤꯗꯒꯤꯗꯤ ꯅꯪꯕꯨ ꯅꯨꯡꯁꯤꯔꯔꯣꯏ꯫ ꯅꯪꯅ ꯑꯩꯒꯤ ꯑꯄꯣꯛꯄꯤ ꯏꯃꯥꯕꯨ ꯈꯨꯠ ꯊꯥꯕ, ꯑꯩꯅ ꯈꯟꯖꯔꯤꯕ ꯃꯤꯁꯛꯃꯛꯅ ꯉꯁꯤ ꯍꯥꯏꯕ ꯅꯨꯃꯤꯠ ꯑꯁꯤꯗꯒꯤ ꯅꯪꯕꯨ ꯑꯩꯅ ꯅꯤꯡꯁꯤꯡꯂꯔꯣꯏ꯫ ꯅꯪ ꯑꯩꯕꯨ ꯀꯥꯎꯈ꯭ꯔꯣ꯫" "ꯃꯗꯨꯗꯤ ꯇꯧꯐꯝ ꯊꯣꯛꯄꯅꯤ꯫ ꯑꯁꯨꯛ ꯌꯥꯝꯈ꯭ꯔꯕ ꯈꯨꯟꯖꯥ ꯃꯌꯥꯝ ꯑꯁꯤꯗꯕꯨ ꯑꯩꯈꯣꯏ ꯏꯃꯥ ꯏꯆꯥꯕꯨ ꯅꯨꯡꯁꯤꯕꯤꯕ, ꯈꯟꯕꯤꯕ ꯀꯅꯥꯁꯨ ꯂꯩꯇꯦ꯫ ꯉꯁꯤ ꯐꯥꯎꯕ ꯏꯃꯥꯅ ꯃꯥꯡꯈꯤꯕꯗ ꯀꯅꯥꯅꯁꯨ ꯊꯤꯒꯠꯄꯤꯈꯤꯗꯦ꯫ ꯑꯩꯈꯣꯏꯕꯨ ꯅꯥꯏꯇꯣꯝ ꯇꯥꯔꯕꯒꯨꯝꯅ ꯏꯟꯊꯣꯛꯄꯤ꯫ ꯃꯈꯣꯏꯕꯨ ꯃꯨꯊꯠꯄ, ꯂꯃꯟ ꯈꯨꯝꯕ ꯍꯥꯏꯕꯁꯦ ꯑꯩꯒꯤ ꯋꯥꯁꯛꯅꯤ꯫" "ꯑꯗꯨꯗꯤ ꯅꯪꯅ ꯑꯩꯕꯨ ꯄꯨꯔꯛꯂꯤꯕꯁꯦ ꯑꯩꯅ ꯅꯪꯒꯤ ꯅꯌꯨꯝ ꯁꯦꯡꯗꯣꯛꯄꯤꯕꯒꯤ ꯑꯣꯏꯔꯦ꯫ ꯁꯦꯡꯗꯣꯛꯄꯤꯔꯝꯗ꯭ꯔꯕꯗꯤ ꯑꯩꯕꯨꯁꯨ ꯍꯥꯠꯀꯗꯧꯔꯤꯕ꯭ꯔꯥ? ꯖꯣꯏ, ꯅꯪ ꯋꯥꯈꯜꯗꯣ ꯑꯩ ꯇꯁꯦꯡꯅ ꯉꯛꯇꯕ ꯉꯝꯗꯦ꯫ ꯅꯪꯕꯨ ꯑꯩꯅ ꯌꯥꯝꯅ ꯆꯝꯅ ꯈꯜꯂꯨꯕꯅꯤ, ꯑꯗꯨꯕꯨ ꯅꯪꯗꯤ ꯇꯝꯊꯤꯕ ꯖꯤꯕ ꯑꯃ ꯑꯣꯏꯔꯝꯂꯦ꯫ ꯅꯪꯅ ꯃꯥꯡꯈꯤꯕ ꯅꯨꯃꯤꯠ ꯑꯗꯨꯗ ꯄꯤꯁꯛꯀꯤ ꯄꯥꯕꯨꯡ ꯁꯤꯈꯤꯕꯒꯤ ꯃꯤꯍꯥꯠꯄ ꯀꯅꯥꯅꯣ ꯃꯁꯛ ꯈꯪꯗ꯭ꯔꯤ꯫ ꯃꯗꯨꯁꯨ ꯅꯪꯅ ꯑꯣꯏꯔꯝꯒꯅꯤ꯫" "ꯃꯥꯅꯤ, ꯄꯤꯁꯛꯀꯤ ꯃꯄꯥꯕꯨꯡ ꯑꯗꯣ ꯑꯩꯅ ꯍꯥꯠꯄꯅꯤ꯫ ꯑꯁꯨꯛ ꯌꯥꯝꯅ ꯄꯨꯛꯆꯦꯜ ꯄꯤꯛꯄ ꯃꯤꯁꯛ, ꯃꯈꯣꯏꯗꯤ ꯁꯤꯕꯅ ꯍꯦꯟꯅ ꯐꯩ꯫ ꯂꯥꯏꯖꯥ, ꯅꯪꯗꯤ ꯃꯈꯣꯏꯗꯒꯤ ꯇꯣꯉꯥꯜꯂꯤ꯫ ꯅꯪꯗꯤ ꯑꯩꯒꯤ ꯅꯨꯄꯤ ꯑꯣꯏꯅ ꯂꯧꯁꯤꯟꯒꯅꯤ꯫ ꯑꯩꯅ ꯅꯪꯕꯨ ꯂꯨꯍꯣꯡꯒꯅꯤ꯫ ꯑꯩꯈꯣꯏ ꯑꯅꯤ ꯂꯨꯍꯣꯡꯂꯁꯤ꯫" "ꯃꯗꯨꯒꯤ ꯋꯥꯈꯜꯗꯨꯃ ꯈꯜꯂꯨꯔꯅꯨ꯫ ꯅꯪꯕꯨ ꯃꯤꯌꯥꯝꯅ ꯃꯤꯍꯥꯠꯄꯅꯤ ꯍꯥꯏꯕ ꯃꯇꯝ ꯑꯗꯨꯗ ꯊꯥꯖꯔꯝꯂꯕꯗꯤ ꯉꯁꯤꯒꯤ ꯃꯤꯀꯨꯞ ꯑꯁꯦ ꯊꯣꯛꯂꯝꯂꯣꯏꯗꯕꯅꯤ꯫ ꯅꯪꯗꯤ ꯃꯤꯍꯥꯠꯄꯅꯤ꯫ ꯅꯪꯉꯣꯟꯗ ꯂꯩꯔꯒ ꯑꯩꯒꯤ ꯃꯤꯡꯆꯠ ꯊꯤꯅꯅꯕꯅꯤ꯫" ꯂꯥꯏꯖꯥ ꯋꯥꯁꯦ ꯍꯥꯏꯗꯨꯅ ꯆꯠꯀꯦ ꯇꯧꯕꯗ ꯖꯣꯏꯅ ꯃꯥꯕꯨ ꯐꯥꯗꯨꯅ ꯄꯨꯜꯂꯒ ꯊꯝꯂꯝꯃꯤ꯫ ꯀꯥꯗꯒꯤ ꯃꯄꯥꯟ ꯁꯨꯛꯊꯣꯛ ꯊꯣꯛꯍꯟꯗꯅ ꯄꯨꯜꯂꯒ ꯊꯝꯂꯦ꯫ ꯆꯥꯛ ꯆꯥꯔꯝꯗꯥꯏꯗ ꯈꯛ ꯃꯆꯤꯟ ꯄꯨꯟꯁꯤꯟꯕꯗꯨ ꯂꯧꯊꯣꯛꯇꯨꯅ ꯄꯤꯖꯩ꯫ ꯃꯗꯨꯗꯁꯨ ꯂꯥꯏꯖꯥꯗꯨ ꯆꯥꯎ ꯍꯥꯏꯕ ꯌꯥꯗꯦ꯫ ꯖꯣꯏꯅ ꯑꯗꯨꯝ ꯈꯔ ꯅꯝꯗꯅ ꯄꯤꯖꯩ꯫ ꯁꯨꯝ ꯁꯨꯝ ꯍꯞꯇꯥ ꯑꯃ ꯍꯧꯖꯤꯟꯈ꯭ꯔꯦ꯫ ꯂꯥꯏꯖꯥꯅ ꯃꯃꯥ ꯏꯕꯦꯝꯃꯒꯤ ꯋꯥꯈꯜꯗ ꯂꯥꯏꯃꯟ ꯑꯣꯏꯔꯦ꯫ ꯁꯣꯝꯗꯁꯨ ꯃꯃꯥ ꯏꯕꯦꯝꯃꯗꯨ ꯅꯥꯏꯇꯣꯝ ꯌꯥꯎꯖꯕꯤ ꯃꯆꯥꯅꯨꯄꯤꯕꯨ ꯎꯔꯛꯇꯕꯗ ꯄꯨꯛꯅꯤꯡ ꯑꯗꯨ ꯂꯩꯇꯥꯐꯝ ꯈꯪꯗ꯭ꯔꯦ꯫ "ꯏꯃꯥꯒꯤ ꯏꯕꯦꯝꯃ, ꯅꯪꯕꯨ ꯀꯗꯥꯏꯗ ꯂꯩꯕꯒꯦ? ꯏꯃꯥ ꯅꯪꯕꯨ ꯎꯅꯤꯡꯕꯅ ꯉꯥꯎꯔꯦꯅꯦꯍꯦ꯫" ꯂꯥꯏꯖꯒꯤ ꯃꯃꯥꯁꯨ ꯃꯥꯒꯤ ꯃꯄꯨꯔꯣꯏꯕꯒ ꯇꯥꯟꯅꯗꯨꯅ ꯃꯤꯑꯣꯏ ꯈꯔ ꯊꯥꯗꯣꯛꯂꯒ ꯃꯆꯥꯅꯨꯄꯤꯕꯨ ꯊꯤꯕ ꯆꯠꯍꯜꯂꯝꯃꯤ꯫ ꯖꯣꯏꯁꯨ ꯍꯩꯁꯤꯡꯅ ꯂꯣꯠꯂꯒ ꯑꯗꯨꯝ ꯂꯩ꯫ ꯈꯖꯤꯛ ꯈꯖꯤꯛꯇꯒꯤ ꯊꯥ ꯑꯃ ꯍꯧꯖꯤꯟꯈ꯭ꯔꯦ꯫ ꯂꯥꯏꯖꯁꯨ ꯋꯥꯈꯜꯅꯒ ꯁꯣꯟꯊꯔꯛꯄꯒ ꯃꯌꯥꯡꯁꯨ ꯈꯔ ꯀꯪꯁꯤꯜꯂꯦ꯫ ꯃꯗꯨꯃꯛꯇꯗ ꯖꯣꯏꯅ ꯃꯥꯕꯨ ꯑꯗꯨꯝ ꯐꯥꯖꯤꯟꯗꯨꯅ ꯊꯝꯂꯤ꯫ ꯅꯣꯡꯃꯗꯤ ꯖꯣꯏꯗꯨ ꯈꯔ ꯊꯥꯞꯄ ꯈꯨꯜ ꯑꯃꯗ ꯆꯠꯂꯝꯃꯤ꯫ ꯈꯨꯜ ꯑꯗꯨ ꯌꯥꯝꯅꯗꯤ ꯐꯖꯩ, ꯏꯪ ꯆꯤꯛꯏ꯫ ꯂꯝꯕꯤ ꯑꯗꯨꯁꯨ ꯎꯅꯥ ꯋꯥꯅꯥ ꯃꯇꯥꯏ ꯃꯇꯥꯏꯗ ꯇꯥꯏ꯫ ꯍꯋꯥ ꯒꯥꯔꯤꯗꯨ ꯎꯖꯥꯎ ꯑꯃꯒꯤ ꯅꯥꯀꯟꯗ ꯈꯥꯝꯂꯒ ꯍꯦꯛꯇ ꯃꯈꯣꯡꯅ ꯉꯥꯏꯍꯥꯛ ꯂꯥꯛꯏ꯫ ꯃꯥꯒꯤ ꯃꯃꯥꯡꯗ ꯍꯅꯨꯕꯤ ꯑꯃ ꯆꯠꯄ ꯎꯏ꯫ ꯄꯣꯠ ꯆꯩ ꯄꯨꯕꯅꯤꯅ ꯌꯥꯝꯅ ꯋꯥꯅ ꯆꯠꯂꯤꯕꯅꯤ, ꯑꯗꯨꯕꯨ ꯖꯣꯏꯗꯤ ꯃꯤꯅꯨꯡꯁꯤ, ꯅꯨꯡꯁꯤꯕ ꯍꯥꯏꯕꯁꯤ ꯀꯔꯤꯅꯣ ꯃꯁꯛ ꯑꯃꯠꯇ ꯈꯪꯗ꯭ꯔꯦ꯫ ꯑꯗꯨꯅ ꯍꯟꯅ ꯌꯦꯡꯗꯅ ꯃꯍꯥꯛ ꯑꯗꯨꯝ ꯂꯥꯛꯏ꯫ ꯍꯅꯨꯕꯤ ꯑꯗꯨꯅ ꯖꯣꯏꯕꯨ ꯎꯕꯗ, "ꯏꯕꯨꯡꯉꯣ, ꯑꯃꯨꯛꯇ ꯉꯥꯏꯈꯣꯕ꯫" ꯖꯣꯏꯅ ꯁꯪꯒꯠꯂꯒ ꯈꯨꯝꯂꯛꯏ, "ꯀꯩꯅꯣ ꯍꯅꯨꯕꯤ?" "ꯏꯕꯨꯡꯉꯣ, ꯁꯥꯎꯈꯤꯅꯨ꯫ ꯑꯕꯣꯛ ꯈ꯭ꯋꯥꯡꯁꯦ ꯌꯥꯝꯅ ꯅꯥꯔꯦ꯫ ꯌꯥꯔꯒꯗꯤ ꯑꯩꯒꯤ ꯌꯨꯝ ꯐꯥꯎꯕꯗ ꯄꯨꯕꯤꯔꯝꯒꯦꯔꯥ? ꯌꯨꯝ ꯐꯥꯎꯕ ꯅꯠꯇ꯭ꯔꯕꯁꯨ, ꯑꯁ꯭ꯋꯥꯏ ꯐꯥꯎꯕꯗꯪ ꯑꯣꯏꯔꯕꯁꯨ꯫" "ꯍꯅꯨꯕꯤ, ꯅꯪꯅ ꯊꯕꯛ ꯁꯨꯔꯒ ꯀꯩꯗꯧꯅꯗꯣꯏꯅꯣ? ꯌꯥꯝꯅ ꯁꯨꯖꯅꯤꯡꯕꯩ ꯋꯥꯔꯣ? ꯉꯝꯃꯣꯏ, ꯅꯇꯣꯝꯇ ꯊꯥꯡꯉꯨ꯫" ꯖꯣꯏꯗꯨ ꯈꯔ ꯆꯠꯄ ꯍꯧꯏ꯫ ꯃꯥꯡꯗꯒꯤ ꯅꯨꯄꯥ ꯃꯆꯥ ꯑꯃ ꯆꯦꯜꯂꯛꯏ꯫ ꯅꯨꯄꯥ ꯃꯆꯥ ꯑꯗꯨ ꯑꯗꯨꯝ ꯌꯦꯡꯕꯗ ꯆꯍꯤ 10 ꯁꯨꯔꯕ ꯃꯥꯜꯂꯤ꯫ ꯃꯥꯅ ꯆꯦꯜꯂꯛꯄꯗꯨ ꯎꯕꯗ ꯍꯥꯏꯐꯦꯠ ꯃꯥꯅ ꯄꯤꯛꯂꯤꯉꯩ ꯃꯇꯝꯒꯤ ꯊꯧꯗꯣꯛ ꯑꯗꯨ ꯅꯤꯡꯁꯤꯡꯂꯛꯏ꯫ ꯑꯉꯥꯡ ꯑꯗꯨꯅ ꯆꯦꯟꯁꯤꯜꯂꯛꯇꯨꯅ ꯍꯅꯨꯕꯤꯗꯨꯒꯤ ꯃꯅꯥꯛꯇ ꯆꯪꯁꯤꯜꯂꯛꯇꯨꯅ ꯄꯣꯠ ꯆꯩ ꯑꯗꯨ ꯄꯥꯏꯔꯝꯃꯤ꯫ "ꯕꯨꯕꯣꯛ, ꯅꯪ ꯍꯜꯂꯛꯑꯕꯣ? ꯑꯩ ꯅꯪꯅꯕ ꯆꯦꯜꯂꯛꯏꯅꯦ꯫" ꯍꯅꯨꯕꯤ ꯑꯗꯨꯅ ꯃꯁꯨ ꯅꯨꯄꯥꯕꯨ ꯃꯄꯨꯛꯇ ꯅꯥꯟꯊꯕꯤꯗꯨꯅ, "ꯏꯁꯨ ꯋꯥꯅꯅꯕ, ꯂꯥꯛꯑꯣ, ꯂꯥꯛꯑꯣ, ꯆꯠꯂꯁꯤ꯫ ꯆꯥꯛꯀ ꯆꯥꯔꯕ꯭ꯔꯣ ꯅꯪꯕꯣ?" "ꯆꯥꯗ꯭ꯔꯤ, ꯕꯨꯕꯣꯛ ꯍꯜꯂꯛꯄ ꯉꯥꯏꯔꯝꯕꯅꯦ꯫" ꯃꯈꯣꯏ ꯑꯅꯤꯗꯨ ꯅꯣꯛꯂꯒ ꯆꯠꯃꯤꯟꯅꯩ꯫ ꯖꯣꯏ ꯃꯈꯣꯏ ꯑꯅꯤꯒꯤ ꯃꯇꯧ ꯑꯗꯨ ꯍꯔꯥꯎꯔꯤꯔꯥ ꯀꯩꯅꯣꯝꯇ ꯈꯪꯗ꯭ꯔꯦ꯫ ꯃꯈꯣꯏ ꯑꯅꯤꯅ ꯅꯣꯛꯇꯨꯅ ꯆꯠꯃꯤꯟꯅꯈꯤꯕꯗꯨ ꯎꯕꯗ ꯃꯥꯗꯤ ꯍꯔꯥꯎꯕ ꯄꯣꯛꯇꯦ, ꯁꯥꯎꯅꯤꯡꯕ ꯑꯣꯏꯅ ꯄꯣꯛꯏ꯫ ꯑꯁꯨꯝꯅ ꯁꯨꯝ ꯂꯥꯛꯄꯗ ꯍꯅꯨꯕꯤ ꯑꯃꯗꯤ ꯅꯨꯄꯥ ꯃꯆꯥ ꯑꯗꯨ ꯊꯣꯡꯒꯥꯜ ꯑꯃꯗ ꯆꯪꯍꯧꯔꯦ꯫ ꯃꯥꯁꯨ ꯍꯥꯏꯐꯦꯠ ꯃꯀꯣꯛ ꯆꯦꯞꯊꯗꯨꯅ ꯌꯦꯡꯉꯨꯕꯅꯤ꯫ ꯌꯥꯝꯅ ꯉꯛꯄ ꯁꯛꯇꯝ ꯑꯃ ꯎꯔꯛꯈꯤ꯫ ꯑꯃꯨꯛ ꯇꯨꯡ ꯍꯟꯗꯨꯅ ꯌꯦꯡꯂꯛꯏ꯫ ꯊꯣꯡ ꯑꯗꯨꯗ ꯆꯞ ꯌꯨꯡꯅ ꯂꯦꯞꯇꯨꯅ ꯂꯩꯔꯝꯃꯤ꯫ ꯖꯣꯏꯅ ꯎꯔꯤꯕ ꯅꯨꯄꯤ ꯑꯗꯨ ꯀꯅꯥꯁꯨ ꯅꯠꯇꯦ, ꯃꯥꯒꯤ ꯃꯃꯥ ꯏꯕꯦꯝꯃ ꯒꯥꯌꯇ꯭ꯔꯤꯅꯤ꯫ ꯒꯥꯌꯇ꯭ꯔꯤꯁꯨ ꯍꯥꯏꯐꯦꯠ ꯀꯣꯟꯊꯣꯡꯗ ꯃꯤ ꯑꯃ ꯂꯦꯞꯄꯗꯨ ꯎꯔꯝꯃꯤ꯫ ꯃꯥꯁꯨ ꯀꯅꯥꯅꯣ ꯍꯥꯏꯅ ꯍꯪꯕ ꯊꯣꯛꯂꯛꯏ꯫ ꯖꯣꯏ ꯏꯃꯨꯡꯗꯒꯤ ꯂꯩꯁꯥꯕꯤ ꯑꯃ ꯊꯣꯛꯂꯛꯄꯗꯨ ꯎꯏ꯫ ꯒꯥꯌꯇ꯭ꯔꯤ ꯆꯪꯁꯤꯜꯂꯛꯇꯨꯅ, ꯏꯕꯨꯡꯉꯣ, ꯅꯪꯕꯨ ꯀꯅꯥꯅꯣ?" ꯖꯣꯏ ꯃꯄꯤ ꯇꯥꯔꯛꯈꯤꯕ ꯈꯪꯍꯧꯗꯦ꯫ "ꯑꯩꯕꯨ ꯀꯅꯥ ꯑꯣꯏꯔꯨꯅꯤ? ꯁꯛꯈꯪꯗꯕꯅꯤ, ꯁꯛꯈꯪꯗꯕ꯫" "ꯀꯔꯤꯅꯣꯅꯦ ꯍꯥꯏꯔꯤꯁꯤꯕꯨ ꯏꯕꯨꯡꯉꯣ? ꯃꯧ ꯅꯍꯥꯗ ꯂꯦꯟꯅꯒꯅꯨ꯫ ꯌꯥꯔꯦ, ꯌꯥꯔꯦ, ꯍꯜꯂꯨ꯫ ꯑꯩꯁꯦ ꯏꯆꯥ ꯂꯩꯔꯕꯤꯅꯤ꯫" ꯒꯥꯌꯇ꯭ꯔꯤ ꯆꯪꯒꯦ ꯇꯧꯏ, ꯑꯗꯨꯕꯨ ꯖꯣꯏꯅ ꯑꯃꯨꯛꯇꯪꯗꯤ ꯃꯃꯥꯕꯨ ꯀꯧꯖꯒꯦ ꯍꯥꯏꯗꯨꯅ, "ꯏꯃꯥ!" ꯒꯥꯌꯇ꯭ꯔꯤ ꯁ꯭ꯋꯥꯏ ꯂꯥꯎꯏ, ꯇꯨꯡꯂꯣꯝꯗ ꯐꯠ ꯂꯥꯎꯅ ꯑꯣꯟꯊꯣꯔꯛꯏ꯫ ꯅꯨꯄꯥ ꯑꯗꯨꯗ ꯃꯨꯟꯅ ꯌꯦꯡꯂꯛꯏ꯫ "ꯅꯪ ꯀꯅꯥꯅꯣ? ꯍꯥꯏꯌꯨ, ꯅꯪ ꯀꯅꯥꯅꯣ? ꯀꯔꯤꯒꯤ ꯏꯃꯥ ꯍꯥꯏꯅ ꯀꯧꯔꯤꯕꯅꯣ?" "ꯃꯤ ꯈꯨꯗꯤꯡꯃꯛꯅ ꯑꯩꯕꯨ, ꯑꯩꯒꯤ ꯏꯃꯥꯕꯨ ꯑꯣꯛꯇꯕꯤꯅꯤ ꯍꯥꯏꯅꯩ꯫ ꯑꯗꯨꯕꯨ ꯑꯩꯅꯗꯤ ꯃꯈꯣꯏꯒꯤ ꯋꯥꯁꯤꯡ ꯑꯗꯨ ꯊꯥꯖꯈꯤꯗꯦ꯫ ꯃꯈꯣꯏꯕꯨ ꯑꯩꯅ ꯂꯃꯟ ꯈꯨꯝꯅꯤꯡꯈꯤ꯫ ꯂꯃꯟ ꯈꯨꯝꯅꯅꯕ ꯍꯣꯠꯅꯕꯗ ꯑꯩꯒꯤ ꯈꯨꯠ ꯑꯁꯤꯗ ꯃꯤꯑꯣꯏ ꯀꯌꯥ ꯑꯃꯁꯨ ꯁꯤꯈꯤ, ꯃꯤ ꯍꯥꯠꯄ ꯑꯣꯏꯈꯤ꯫ ꯑꯗꯨꯕꯨ ꯉꯁꯤꯗꯤ ꯑꯩ ꯃꯥꯏꯊꯤꯔꯦ꯫ ꯏꯁꯥꯃꯛꯅ ꯁꯣꯏꯕ ꯑꯣꯏꯔꯝꯂꯦ꯫ ꯑꯩꯒꯤ ꯏꯃꯥ ꯒꯥꯌꯇ꯭ꯔꯤꯗꯤ ꯑꯣꯛꯇꯕꯤ ꯂꯤꯆꯠ ꯆꯠꯄꯤ ꯑꯣꯏꯔꯒ ꯂꯩꯔꯝꯂꯦ꯫" ꯒꯥꯌꯇ꯭ꯔꯤ ꯃꯆꯥꯒꯤ ꯋꯥꯍꯩ ꯑꯗꯨꯗ, "ꯖꯣꯏ, ꯏꯃꯥꯒꯤ ꯖꯣꯏ꯫" "ꯊꯦꯡꯉꯛꯀꯅꯨ, ꯇꯨꯀꯠꯆꯩ꯫ ꯅꯪꯒꯤ ꯅꯆꯥꯅꯤ ꯍꯥꯏꯕꯗ ꯑꯩ ꯇꯨꯀꯠꯆꯩ꯫ ꯀꯅꯥꯗꯁꯨ ꯑꯩꯕꯨ ꯇꯥꯛꯊꯣꯛꯄꯤꯒꯅꯨ꯫" "ꯍꯧꯖꯤꯛꯅ ꯑꯃꯨꯛ ꯀꯌꯥ ꯂꯩꯔꯕ? ꯉꯁꯥꯏꯒꯤ ꯑꯉꯥꯡ ꯑꯗꯨꯅ ꯀꯌꯥ ꯁꯨꯕ? ꯑꯩꯒꯤ ꯏꯅꯥꯎꯔꯥ? ꯏꯄꯥ ꯑꯇꯣꯝꯕꯒꯤ ꯃꯆꯥꯔꯥ? ꯑꯩꯅ ꯃꯌꯥꯝꯕꯅꯤ ꯍꯥꯏꯒꯗꯧꯔꯤꯕ꯭ꯔꯥ?" "ꯖꯣꯏ, ꯏꯃꯥ ꯌꯥꯝ ꯂꯥꯟꯈ꯭ꯔꯦ꯫ ꯏꯃꯥ ꯌꯥꯝꯅ ꯂꯥꯟꯈ꯭ꯔꯦ꯫ ꯑꯩꯅ ꯐꯤꯕꯝ ꯑꯁꯤ ꯁꯣꯏꯈꯤꯕꯗꯒꯤ ꯊꯣꯛꯈꯤꯕꯅꯤ꯫ ꯉꯁꯤꯗꯤ ꯏꯃꯥ ꯌꯥꯝꯅ ꯅꯤꯡꯉꯝꯃꯛꯇ꯭ꯔꯦ꯫ ꯉꯁꯤꯗꯤ ꯅꯪꯕꯨ ꯏꯃꯥꯅ ꯅꯨꯡꯁꯤꯅ ꯀꯧꯕꯁꯨ ꯉꯝꯗ꯭ꯔꯦ꯫" "ꯀꯔꯤꯒꯤ ꯉꯝꯗꯦ? ꯅꯪꯒꯤ ꯅꯆꯥ ꯑꯅꯤ ꯁꯨꯔꯕꯅꯤꯅ ꯑꯩꯗꯤ ꯑꯁꯤꯕꯅꯤ ꯁꯤꯔꯣ? ꯑꯗꯨꯗꯤ ꯉꯁꯤꯃꯛ ꯃꯈꯣꯏ ꯑꯅꯤꯁꯦ ꯑꯩꯅ ꯍꯥꯠꯀꯅꯤ꯫" ꯖꯣꯏꯗꯨ ꯆꯪꯒꯦ ꯍꯥꯏꯅ ꯇꯧꯏ, ꯒꯥꯌꯇ꯭ꯔꯤꯅ ꯍꯟꯅ ꯍꯟꯅ ꯐꯥꯔꯝꯃꯤ꯫ ꯀꯥꯏꯅꯊꯪꯗ ꯈꯨꯄꯥꯛꯅ ꯊꯥꯕ ꯇꯥꯈꯤꯔꯝꯃꯤ꯫ ꯖꯣꯏꯗꯨ ꯋꯥꯈꯜ ꯇꯥꯔꯦ꯫ "ꯐꯔꯦ, ꯉꯁꯤꯗꯒꯤ ꯅꯆꯥ ꯖꯣꯏ ꯁꯤꯈ꯭ꯔꯦ ꯍꯥꯏꯅ ꯈꯟꯕꯤꯔꯣ꯫ ꯑꯩꯁꯨ ꯏꯃꯥ ꯏꯄꯥ ꯑꯅꯤꯃꯛ ꯂꯩꯇ꯭ꯔꯦ ꯍꯥꯏꯅ ꯈꯟꯖꯔꯒꯦ꯫ ꯄꯨꯟꯁꯤ ꯆꯨꯞꯄ ꯌꯨꯝꯁꯤꯗ ꯅꯨꯡꯉꯥꯏꯅ ꯂꯩꯕ ꯑꯣꯏꯌꯨ꯫" ꯖꯣꯏꯗꯨ ꯃꯄꯤ ꯇꯩꯊꯣꯛꯂꯒ ꯆꯠꯈ꯭ꯔꯦ꯫ ꯒꯥꯌꯇ꯭ꯔꯤꯁꯨ ꯍꯥꯏꯐꯝ ꯈꯪꯗꯅ ꯂꯩꯍꯧꯔꯦ꯫ ꯖꯣꯏ ꯂꯝꯕꯤꯗ ꯋꯥꯈꯜ ꯅꯨꯡꯉꯥꯏꯇꯅ ꯃꯥꯅ ꯇꯧꯈꯤꯕ ꯐꯠꯇꯕꯁꯤꯡ ꯑꯗꯨ ꯅꯤꯡꯁꯤꯡꯂꯛꯇꯨꯅ ꯀꯞꯅ ꯀꯞꯅ ꯆꯠꯂꯝꯃꯤ꯫ ꯃꯥꯅ ꯁꯨꯝ ꯂꯥꯛꯄꯗ ꯃꯃꯥ ꯃꯆꯥ ꯑꯅꯤꯃꯛ ꯍꯔꯥꯎꯅ ꯑꯆꯥꯄꯣꯠ ꯆꯥꯃꯤꯟꯅꯗꯨꯅ ꯂꯥꯛꯄ ꯎꯏ꯫ ꯃꯗꯨ ꯎꯕꯗ ꯃꯥꯁꯨ ꯃꯄꯤ ꯇꯞ ꯇꯞ ꯇꯥꯔꯛꯏ꯫ ꯃꯍꯥꯛ ꯃꯌꯨꯝꯗ ꯑꯃꯨꯛ ꯁꯍꯔꯗ ꯍꯜꯂꯛꯂꯦ꯫ ꯃꯄꯨꯗꯤ ꯅꯠꯇꯅ ꯃꯄꯨ ꯁꯥꯔꯨꯕ ꯉꯁꯤꯗꯤ ꯃꯥꯁꯨ ꯏꯀꯥꯏꯕ ꯐꯥꯎꯔꯛꯂꯦ꯫ ꯍꯤꯡꯕꯒꯤ ꯑꯁꯥꯒ ꯂꯩꯇ꯭ꯔꯦ꯫ ꯂꯥꯏꯖꯕꯨꯁꯨ ꯊꯥꯗꯣꯛꯂꯒꯦ ꯍꯥꯏꯅ ꯈꯜꯂꯦ꯫ ꯖꯣꯏ ꯑꯗꯨ ꯁꯦꯜ ꯈꯔ ꯂꯧꯊꯣꯛꯂꯦ꯫ ꯂꯥꯏꯖꯒꯤ ꯄꯨꯜꯂꯤꯕ ꯃꯈꯨꯠ ꯃꯈꯣꯡ ꯑꯗꯨ ꯂꯧꯊꯣꯛꯂꯦ, ꯑꯗꯨꯒ ꯁꯦꯜ ꯑꯗꯨ ꯄꯤꯔꯒ ꯃꯌꯨꯝꯗ ꯍꯟꯈ꯭ꯔꯣ ꯍꯥꯏꯅ ꯍꯥꯏꯔꯝꯃꯤ꯫ ꯂꯥꯏꯖ ꯍꯥꯏꯐꯦꯠꯇꯤ ꯖꯣꯏꯗ ꯌꯦꯡꯂꯝꯃꯤ꯫ ꯃꯥꯁꯨ ꯀꯤꯔꯗꯨꯅ ꯊꯨꯅ ꯆꯦꯟꯈ꯭ꯔꯦ꯫ ꯖꯣꯏ ꯊꯣꯡ ꯂꯣꯟꯁꯤꯟꯗꯨꯅ ꯅꯨꯃꯤꯠ ꯆꯨꯞꯄ ꯆꯥꯗ ꯊꯛꯇꯅ ꯑꯗꯨꯝ ꯂꯩꯔꯝꯃꯤ꯫ ꯃꯍꯥꯛ ꯑꯉꯥꯎꯕ ꯑꯃ ꯍꯥꯏꯕꯗꯨ ꯑꯣꯏꯔꯦ꯫ ꯅꯣꯡꯃ ꯅꯣꯡꯃꯒꯤ ꯃꯥꯅ ꯇꯧꯈꯤꯕ ꯐꯠꯇꯕ ꯊꯕꯛꯁꯤꯡ ꯑꯗꯨ ꯅꯤꯡꯁꯤꯡ ꯅꯤꯡꯁꯤꯡꯗꯨꯅ ꯃꯀꯣꯛ ꯆꯥꯛꯄ ꯍꯦꯜꯂꯛꯂꯦ꯫ ꯆꯥꯗ ꯊꯛꯇꯕꯅꯁꯨ ꯍꯦꯟꯃꯟꯈꯤꯗꯨꯅ ꯋꯥꯕꯅꯁꯨ ꯇꯠꯂꯦ꯫ ꯏꯃꯨꯡ ꯐꯥꯎꯕ ꯁꯦꯡꯗꯣꯛꯇ꯭ꯔꯕꯅꯤꯅ ꯇꯤꯟ ꯀꯥꯡ ꯐꯥꯎꯕ ꯆꯠꯄ ꯍꯧꯔꯛꯂꯦ꯫ ꯆꯥꯛꯈꯨꯝꯁꯨ ꯐꯃꯨꯡ ꯐꯥꯎꯕ ꯂꯣꯏꯅ ꯇꯤꯟꯒꯤ ꯃꯀꯣꯟ ꯑꯣꯏꯔꯦ꯫ ꯃꯥꯁꯨ ꯂꯩꯃꯥꯏꯗ ꯍꯤꯞꯊꯗꯨꯅ ꯃꯃꯤꯠ ꯎꯏꯁꯤꯜꯂꯒ ꯑꯗꯨꯝ ꯂꯩꯔꯝꯃꯤ꯫ ꯃꯥꯒꯤ ꯑꯔꯣꯏꯕ ꯃꯤꯀꯨꯞ ꯑꯗꯨꯕꯨ ꯌꯧꯍꯟꯕꯤꯔꯣ ꯍꯥꯏꯅ ꯃꯄꯨꯒꯤ ꯃꯐꯝꯗ ꯊꯧꯅꯤꯖꯔꯝꯃꯤ꯫ ꯅꯨꯃꯤꯠ ꯍꯨꯝꯅꯤꯒꯤ ꯃꯇꯨꯡꯗ ꯖꯣꯏ ꯋꯥꯕꯅ ꯄꯠ ꯇꯠꯅ ꯅꯤꯛꯇꯨꯅ ꯁꯤꯈꯤꯔꯝꯃꯤ꯫ ꯂꯥꯏꯖꯁꯨ ꯖꯣꯏꯒꯤ ꯋꯥꯈꯜ ꯑꯃꯨꯛ ꯍꯟꯅ ꯈꯟꯈꯤꯗ꯭ꯔꯦ꯫ ꯃꯃꯥ ꯃꯆꯥ ꯑꯃꯨꯛ ꯎꯅꯗꯨꯅ ꯃꯃꯥꯅ ꯍꯥꯏꯕ ꯏꯟꯗꯨꯅ ꯃꯥꯁꯨ ꯅꯨꯡꯉꯥꯏꯅ ꯂꯩꯈ꯭ꯔꯦ꯫ ꯒꯥꯌꯇ꯭ꯔꯤꯁꯨ ꯃꯆꯥ ꯖꯣꯏꯕꯨ ꯅꯨꯡꯁꯤ, ꯑꯗꯨꯕꯨ ꯃꯥꯗꯤ ꯑꯇꯣꯞꯄ ꯌꯨꯝꯅꯥꯛ ꯁꯥꯒꯩ ꯑꯃ ꯑꯣꯜꯂꯕꯅꯤ꯫ ꯃꯥꯒꯤ ꯑꯔꯣꯟꯕ ꯈꯪꯕꯗ ꯐꯤꯕꯝ ꯆꯥꯔꯔꯣꯏ ꯈꯟꯗꯨꯅ ꯄꯨꯟꯁꯤ ꯆꯨꯞꯄ ꯃꯥꯒꯤ ꯑꯔꯣꯠꯄ ꯑꯁꯤ ꯂꯣꯟꯅ ꯊꯨꯞꯅ ꯊꯝꯈꯤꯔꯝꯃꯤ꯫